ꯃꯌꯥꯝꯕꯨ ꯑꯍꯥꯟꯕꯃꯛꯇꯗ ꯀꯪꯂꯩ ꯂꯩꯄꯨꯡ ꯋꯥꯔꯤ ꯆꯦꯅꯦꯜꯒꯤ ꯃꯥꯏꯀꯩꯗꯒꯤ ꯕꯤꯁꯣ ꯈ꯭ꯋꯥꯏꯔꯥꯛꯄꯝꯅ ꯇꯔꯥꯝꯅ ꯑꯣꯛꯆꯔꯤ꯫ ꯆꯦꯅꯦꯜ ꯑꯁꯤꯅ ꯉꯁꯤꯁꯨ ꯇꯥꯕꯗ ꯑꯀꯤ ꯇꯨꯖꯨꯡꯕ ꯐꯥꯎꯔꯕ ꯁꯕꯁꯀ꯭ꯔꯥꯏꯕꯔꯁꯤꯡꯅ ꯊꯥꯕꯤꯔꯛꯄ ꯋꯥꯔꯤ ꯑꯃ ꯃꯌꯥꯝꯗ ꯈꯨꯗꯣꯜ ꯇꯝꯖꯒꯦ ꯍꯥꯏꯗꯨꯅ ꯄꯨꯗꯨꯅ ꯂꯥꯛꯆꯔꯤ꯫ ꯋꯥꯔꯤ ꯑꯁꯤ ꯂꯤꯊꯣꯛꯆꯔꯛꯄ ꯃꯇꯝꯗ ꯁꯣꯏꯈꯤꯕ ꯂꯥꯟꯈꯤꯕ ꯀꯌꯥ ꯌꯥꯎꯔꯕꯁꯨ ꯃꯌꯥꯝꯅ ꯅꯨꯡꯁꯤꯕꯤꯗꯨꯅ ꯉꯥꯛꯄꯤꯌꯨ ꯍꯥꯏꯗꯨꯅ ꯍꯥꯏꯖꯔꯤ꯫ ꯑꯗꯨꯒ ꯑꯃꯅ ꯆꯦꯅꯦꯜ ꯑꯁꯤꯕꯨ ꯃꯄꯨꯡ ꯐꯥꯍꯟꯕ ꯃꯇꯝꯗ ꯁꯔꯨꯛ ꯌꯥꯕꯤꯕ ꯑꯣꯏꯅ ꯑꯗꯣꯝ ꯑꯗꯣꯝꯅ ꯂꯥꯏꯛ ꯑꯃꯗꯤ ꯁꯕꯁꯀ꯭ꯔꯥꯏꯕ, ꯁꯤꯌꯔ ꯇꯧꯕꯤꯔꯝꯃꯨ ꯍꯥꯏꯗꯨꯅ ꯍꯥꯏꯖꯔꯤ꯫ ꯁꯕꯁꯀ꯭ꯔꯥꯏꯕ ꯇꯧꯕ ꯃꯇꯝꯗ ꯕꯦꯜ ꯑꯥꯏꯀꯣꯟꯗꯨꯁꯨ ꯑꯣꯟ ꯇꯧꯕꯤꯔꯝꯃꯨ꯫ ꯃꯊꯪꯒꯤ ꯋꯥꯔꯤ ꯊꯥꯒꯠꯂꯛꯄ ꯃꯇꯝꯗ ꯑꯗꯣꯝ ꯑꯗꯣꯝꯒꯤ ꯐꯣꯟꯗ ꯐꯪꯅꯕꯒꯤꯗꯃꯛꯇ꯫ ꯑꯗꯨꯗꯤ ꯋꯥꯔꯤꯁꯤ ꯍꯧꯅꯕ ꯇꯧꯖꯔꯒꯦ꯫ ꯋꯥꯔꯤ ꯑꯁꯤ ꯉꯁꯤꯗꯒꯤꯅ ꯆꯍꯤ 4ꯃꯨꯛꯀꯤ ꯃꯃꯥꯡꯒꯤ ꯋꯥꯔꯤ ꯑꯃꯈꯛꯅꯤ꯫ ꯃꯇꯝ ꯑꯗꯣ ꯌꯥꯝꯁꯨ ꯅꯨꯡꯉꯥꯏ, ꯑꯗꯨꯒ ꯀꯤꯁꯨ ꯀꯤꯈꯤꯕ ꯃꯇꯝ ꯑꯃꯈꯛꯅꯤ꯫ ꯑꯩꯈꯣꯏꯒꯤ ꯌꯨꯝꯊꯪꯅꯕꯗ ꯏꯃꯥꯕꯣꯛ ꯑꯃ ꯂꯩ꯫ ꯏꯃꯥꯕꯣꯛ ꯑꯁꯤꯒ ꯏꯃꯥꯒ ꯃꯇꯝ ꯄꯨꯝꯅꯃꯛꯇ ꯁꯤꯡ ꯆꯟꯕꯁꯦ ꯑꯗꯨꯃꯛ ꯀꯥꯕ ꯍꯥꯏꯕꯗꯨ ꯑꯣꯏꯔꯝꯃꯤ꯫ ꯑꯩꯈꯣꯏ ꯃꯅꯤꯡꯗꯒꯤ ꯈꯔ ꯆꯠꯂꯒ ꯂꯩꯕ ꯆꯤꯡ ꯑꯃ ꯂꯩ꯫ ꯑꯩꯈꯣꯏꯒꯤ ꯈꯨꯜꯒꯤ ꯈꯔ ꯅꯛꯅꯕ ꯖꯒꯥꯅꯤ꯫ ꯆꯤꯡ ꯑꯁꯤꯗ ꯅꯥꯀꯦꯟꯊꯥ ꯌꯧꯔꯛꯂꯕ ꯀꯥꯟ ꯑꯗꯨꯗ ꯅꯤꯡꯊꯝꯊꯥꯒꯤꯗꯃꯛꯇ ꯁꯤꯡ ꯃꯌꯥꯝ ꯑꯃ ꯆꯟꯗꯨꯅ ꯄꯩꯁꯤꯟ ꯄꯩꯁꯤꯟꯗꯨꯅ ꯊꯝꯅꯩ꯫ ꯆꯤꯡ ꯑꯁꯤ ꯃꯍꯧꯁꯥꯗꯒꯤ ꯍꯧꯔꯒ ꯃꯤꯅꯁꯨ ꯀꯔꯤ ꯀꯔꯤꯅꯣ ꯂꯥꯏꯒꯤ ꯇꯤꯟꯒꯤ ꯃꯔꯝꯗ ꯌꯥꯝꯅ ꯍꯥꯏꯅꯕ ꯆꯤꯡ ꯑꯃꯈꯛꯅꯤ꯫ ꯅꯣꯡꯃ ꯅꯨꯃꯤꯠ ꯑꯃ ꯏꯃꯥꯅ ꯑꯁꯨꯝꯅ ꯍꯥꯏꯈꯤ, "ꯏꯕꯦꯝꯃ, ꯁꯦ, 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 ꯁꯤꯡꯁꯦ ꯑꯃꯨꯛꯇ ꯊꯥꯡꯗꯧꯁꯤ꯫" ꯑꯩꯁꯨ ꯏꯃꯥꯒꯤ ꯋꯥꯐꯝ ꯑꯗꯨꯗ ꯁꯤꯡ ꯑꯗꯨ ꯊꯥꯡꯊꯔꯦ꯫ ꯏꯃꯥꯅ, "ꯅꯧꯄꯥ ꯅꯨꯄꯥꯗꯤ?" "ꯍꯧꯖꯤꯛꯇ ꯁꯤꯗ ꯁꯥꯟꯅꯔꯝꯕꯅꯤ ꯏꯃꯥ꯫ ꯀꯗꯥꯏ ꯇꯥꯅ ꯆꯠꯈ꯭ꯔꯕꯅꯣ ꯈꯪꯗꯦ꯫ ꯀꯣꯏꯆꯠ ꯆꯠꯂꯤ꯫ ꯀꯥꯂꯦꯟ ꯁꯨꯇꯤ ꯊꯥꯔꯤꯕꯅꯦ ꯍꯥꯏꯗꯅ ꯇꯧꯔꯤꯕꯁꯤꯗ꯫" "ꯃꯗꯨꯒꯤ ꯑꯉꯥꯡꯗꯨꯃꯕ ꯌꯨꯝꯒꯤ ꯃꯈꯥꯗ ꯉꯥꯏꯍꯥꯛꯇꯪ ꯑꯣꯏꯔꯕꯁꯨ ꯂꯩꯇꯦ꯫ ꯒ꯭ꯌꯥꯟ ꯃꯦꯟꯒ ꯑꯃꯠꯇ ꯇꯥꯗꯦ꯫ ꯅꯄꯥꯗꯨꯅ ꯍꯜꯂꯛꯂꯕ ꯀꯥꯟꯗ ꯅꯧꯄꯥ ꯅꯨꯄꯥꯗꯨ ꯂꯩꯇꯦ ꯍꯥꯏꯗꯅ ꯇꯞ ꯇꯥꯕ ꯃꯈꯩ ꯑꯃꯨꯛ ꯉꯥꯡꯉꯅꯤꯗꯣ꯫ ꯐꯔꯦꯁꯦ, ꯁꯤꯗ ꯁꯨꯝ ꯐꯝꯃꯒ ꯉꯥꯏꯍꯥꯛꯇꯪꯁꯨ ꯍꯪꯆꯤꯠ ꯂꯥꯡꯈꯤꯒꯦ꯫ ꯏꯁꯥꯁꯦ ꯆꯤꯡ ꯀꯥꯔꯨꯕꯁꯤꯗ ꯋꯥꯕꯅꯁꯨ ꯌꯥꯗ꯭ꯔꯦ꯫" "ꯏꯃꯥ, ꯅꯪꯅ ꯁꯤꯡ ꯆꯟꯕ ꯆꯠꯂꯤꯕꯅꯤ ꯍꯥꯏꯗꯅ ꯇꯧꯔꯤꯕꯗꯣ ꯕꯕꯥꯅ ꯌꯥꯝꯅ ꯉꯥꯡꯗꯕ꯭ꯔꯣ? ꯑꯩꯗꯤ ꯌꯥꯝꯅ ꯇꯜꯂꯤ꯫ ꯃꯁꯤꯒꯤ ꯆꯤꯡ ꯑꯁꯤ ꯃꯃꯥꯡꯊꯛꯇꯒꯤꯁꯨ ꯑꯗꯨꯝ ꯍꯥꯏꯅꯗꯨꯅ ꯂꯥꯛꯂꯕ ꯂꯥꯏꯐꯝ ꯈꯔ ꯀꯟꯕ ꯖꯒꯥꯁꯨ ꯂꯩ ꯍꯥꯏ꯫ ꯆꯤꯡ ꯑꯁꯤꯁꯨ ꯌꯦꯡꯕ ꯃꯇꯝꯗ ꯏꯆꯥꯎ ꯍꯦꯛꯇ ꯆꯥꯎꯔꯒ ꯇꯣꯞ ꯇꯣꯞꯅ ꯍꯦꯛꯇ ꯇꯥꯏ꯫" "ꯆꯠꯄꯕꯨꯗꯤ ꯆꯠꯅꯤꯡꯗ꯭ꯔ ꯄꯣꯠꯅꯤꯗ꯫ ꯃꯗꯨꯗ ꯅꯃꯥꯆꯧꯕꯤꯁꯤ ꯑꯩ ꯅꯠꯇ꯭ꯔꯒꯗꯤ ꯃꯍꯥꯛꯇꯤ ꯆꯠꯂꯨ ꯍꯥꯏꯕꯁꯨ ꯌꯥꯗꯦ꯫ ꯈꯪꯗ꯭ꯔꯦ꯫ ꯃꯁꯤꯅꯁꯨ ꯑꯗꯨꯝ ꯀꯥꯟꯗꯤ ꯀꯥꯟꯅꯔꯤ ꯄꯣꯠꯅꯤꯗ꯫ ꯁꯤꯗ ꯄꯩꯁꯤꯟꯗꯨꯅ ꯊꯝꯂꯤꯕꯁꯤꯡ ꯑꯁꯤꯅ ꯍꯌꯦꯡꯋꯥꯏ ꯅꯤꯡꯊꯝꯊꯥꯒꯤ ꯃꯇꯝ ꯌꯧꯔꯛꯄꯗ ꯃꯩꯇꯥꯟ ꯇꯦꯛꯅꯗ꯭ꯔꯒꯁꯨ, ꯑꯇꯣꯞꯄꯁꯤꯡ ꯂꯩꯗꯨꯅ ꯇꯦꯛꯅꯗ꯭ꯔꯒꯁꯨ, ꯍꯧꯖꯤꯛ ꯈꯔ ꯈꯔ ꯋꯥꯗꯨꯅ ꯆꯠꯂꯤꯕꯁꯤꯡ ꯑꯁꯤꯅ ꯑꯗꯨꯝ ꯇꯦꯛꯄ ꯑꯗꯨꯝ ꯌꯥꯅꯔꯦꯗꯅ꯫ ꯅꯤꯡꯊꯝꯊꯥꯒꯤ ꯑꯣꯏꯔꯒꯗꯤ ꯌꯥꯝꯅ ꯅꯨꯡꯉꯥꯏꯕ, ꯅꯤꯡꯊꯝꯊꯥꯒꯤꯗꯃꯛꯇꯅꯤꯗ ꯑꯩꯅ ꯁꯤꯡ ꯆꯜꯂꯤꯕꯁꯤꯁꯨ꯫ ꯑꯗꯨꯕꯨꯗꯤ ꯑꯣꯏꯕ, ꯑꯗꯨꯗ ꯀꯅꯥꯅ ꯈꯪꯕ, ꯈꯨꯗꯣꯡꯊꯤꯕ ꯅꯪꯂꯣꯏ ꯍꯥꯏꯕ ꯇꯝꯕ ꯉꯝꯕ ꯅꯠꯇꯦ, ꯏꯃꯥ꯫ ꯌꯥꯔꯦ, ꯅꯪꯁꯨ ꯏꯃꯥ ꯁꯥꯔꯛꯑꯅꯨ ꯌꯥꯔꯦ꯫ ꯆꯝꯐꯨꯠ ꯐꯨꯠꯄ꯭ꯔꯥ? ꯐꯨꯠꯂꯤ꯫ ꯄꯨꯊꯣꯔꯛꯑꯣ꯫ ꯍꯥꯏꯗꯅ ꯑꯩꯁꯤ ꯏꯃꯨꯡꯗ ꯑꯩꯅ ꯉꯁꯥꯏ ꯆꯥꯛ ꯊꯣꯡꯕꯗ ꯐꯨꯠꯂꯝꯕ ꯆꯝꯐꯨꯠ ꯑꯗꯣ ꯄꯨꯊꯣꯔꯛꯂꯦ꯫ ꯏꯃꯥꯗ ꯑꯩꯅ, "ꯑꯗꯣ ꯏꯃꯥ, ꯆꯥꯛꯇꯤ ꯆꯥꯈꯤꯔꯣꯏꯗ꯭ꯔꯣ?" "ꯆꯥꯔꯒꯗꯕꯅꯤ꯫ ꯆꯝꯐꯨꯠꯁꯦ ꯍꯥꯟꯅ ꯈꯤꯇꯪꯈꯛ ꯆꯥꯈꯤꯒꯦ꯫ ꯑꯗꯨꯒ ꯏꯁꯥꯁꯦ ꯉꯥꯏꯍꯥꯛꯇꯪ ꯏꯪꯍꯜꯂꯕ ꯃꯇꯨꯡꯗ ꯆꯥꯛꯇꯣ ꯑꯃꯨꯛ ꯆꯥꯔꯒꯦ꯫" ꯑꯁꯤ ꯍꯥꯏꯔꯕ ꯃꯇꯨꯡꯗ ꯏꯃꯥꯅ ꯆꯥꯛꯇꯣ ꯒ꯭ꯌꯥꯟ ꯇꯥꯅ ꯆꯥꯔꯒꯦ ꯍꯥꯏꯗꯅ ꯆꯝꯐꯨꯠꯇꯣ ꯍꯥꯟꯅ ꯆꯥꯈ꯭ꯔꯦ꯫ ꯃꯁꯤꯒꯤ ꯃꯇꯨꯡꯗ ꯆꯥꯛ ꯑꯗꯨ ꯑꯃꯨꯛ ꯆꯥꯔꯒꯦ ꯍꯥꯏꯗꯅ ꯑꯩꯅ ꯆꯥꯛ ꯑꯗꯨ ꯑꯃꯨꯛ ꯄꯨꯊꯣꯔꯛꯂꯦ꯫ ꯅꯨꯃꯤꯠꯇꯨꯃꯗꯤ ꯕꯕꯥꯗꯣ ꯊꯕꯛ ꯇꯪꯈꯥꯏꯃꯨꯛꯇꯪ ꯁꯨꯔꯒ ꯍꯜꯂꯛꯂꯦ꯫ ꯕꯕꯥꯅ, "ꯑꯩꯗꯤ ꯊꯕꯛ ꯑꯁꯤ ꯉꯟꯇꯥꯅ ꯑꯗꯨꯝ ꯁꯨꯔꯒ ꯌꯨꯝꯗ ꯍꯜꯂꯛꯂꯕꯅꯤ꯫" ꯕꯕꯥꯗꯤ ꯉꯁꯤ ꯊꯕꯛ ꯉꯟꯇꯥꯅ ꯁꯨꯔꯒ ꯍꯜꯂꯛꯄꯁꯤꯗ ꯏꯃꯥꯗꯣ ꯃꯁꯥꯗ ꯌꯥꯝꯅ ꯉꯛꯂꯦ꯫ ꯏꯃꯥꯅ, "ꯑꯦ, ꯀꯩꯗꯧꯔꯒꯦ ꯉꯁꯤꯗꯤ ꯉꯟꯇꯥꯅ ꯍꯜꯂꯛꯂꯤꯕꯗꯤ?" "ꯌꯨꯝꯕꯨ ꯑꯗꯣ ꯁꯤꯃꯦꯟꯁꯨ ꯂꯩꯇꯕ, ꯑꯗꯨꯅ ꯊꯕꯛ ꯁꯨꯒꯗꯕꯗꯨꯁꯨ ꯁꯤꯃꯦꯟꯗꯨ ꯂꯩꯇ꯭ꯔꯕꯅꯤꯅ ꯀꯃꯥꯏ ꯁꯨꯒꯅꯤ? ꯄ꯭ꯂꯥꯁꯇꯔ ꯇꯧꯒꯗꯕ ꯃꯇꯝꯅꯤ꯫ ꯐꯤꯅꯤꯁꯤꯡ ꯃꯇꯝ ꯑꯣꯏꯕꯅꯤꯅ ꯁꯤꯃꯦꯟ ꯈ꯭ꯋꯥꯏꯗꯒꯤ ꯃꯔꯨ ꯑꯣꯏꯕ ꯄꯣꯠꯁꯛ ꯑꯗꯣ ꯂꯩꯇ꯭ꯔꯕꯅꯤꯅ ꯀꯃꯥꯏꯅ ꯊꯕꯛ ꯑꯗꯨ ꯁꯨꯒꯅꯤ? ꯑꯗꯨꯅ ꯑꯩꯈꯣꯏ ꯃꯤꯁꯇ꯭ꯔꯤꯁꯤꯡ ꯑꯁꯤꯁꯨ ꯁꯤꯃꯦꯟ ꯂꯩꯔꯕ ꯃꯇꯨꯡꯗ ꯍꯥꯏꯔꯛꯂꯣ ꯍꯥꯏꯗꯅ ꯌꯨꯝꯗ ꯍꯟꯅꯔꯛꯂꯕꯅꯤ꯫ ꯑꯗꯨ ꯅꯪꯕꯨ ꯀꯌꯥꯝ ꯀꯨꯏꯔꯒꯦ ꯀꯨꯝꯃꯛꯄ?" "ꯑꯩꯗꯤ ꯀꯨꯝꯃꯛꯄꯗ ꯉꯥꯏꯔꯤꯗ꯫ ꯏꯁꯥꯁꯤꯁꯨ ꯈꯖꯤꯛ ꯈꯔ ꯏꯪꯊꯕꯗ ꯉꯥꯏꯔꯛꯏ꯫ ꯑꯗꯣ ꯃꯣꯏ ꯄꯥꯕꯨꯡ, ꯀꯩꯗꯧꯉꯥꯏꯅꯣ ꯃꯣꯏ ꯄꯥꯕꯨꯡꯒꯤ ꯌꯨꯝ ꯑꯁꯤ ꯁꯥꯕ ꯂꯣꯏꯒꯗꯧꯔꯤꯕꯁꯤ?" "ꯁꯤꯃꯦꯟꯗꯨꯕꯨ ꯄꯨꯔꯛꯂꯕꯗꯤ ꯍꯞꯇꯥ ꯀꯩꯁꯨ ꯐꯥꯔꯣꯏꯗ꯫ ꯑꯗꯨ ꯌꯨꯝꯕꯨꯗꯨꯒꯤ ꯃꯑꯣꯡꯗꯣ ꯄꯩꯁꯥ ꯅꯨꯡꯁꯥꯒꯤ ꯋꯥꯐꯝ ꯑꯁꯤꯁꯨ ꯈꯔ ꯆꯀ꯭ꯔꯤ ꯇꯧꯒꯗꯕ ꯃꯥꯜꯂꯤ꯫ ꯐꯔꯦ, ꯑꯩꯈꯣꯏꯒꯤ ꯕꯣꯔꯣ ꯃꯤꯁꯇ꯭ꯔꯤꯅ ꯌꯥꯅ ꯌꯥꯅꯕ ꯑꯗꯨꯝ ꯍꯥꯏꯅꯔꯒꯦ ꯍꯥꯏꯗꯅ ꯇꯧꯈꯤꯕꯅꯤ꯫ ꯃꯥꯅ ꯐꯅꯕ ꯃꯔꯥꯏ ꯇꯧꯖꯔꯛꯁꯅꯤꯗ꯫ ꯁꯤꯃꯦꯟꯗꯨꯕꯨ ꯄꯨꯔꯛꯂꯕꯗꯤ ꯀꯩꯁꯨ ꯊꯣꯏꯅꯗꯤ ꯀꯨꯏꯔꯣꯏꯗ, ꯑꯗꯨꯕꯨ ꯁꯤꯃꯦꯟ ꯑꯗꯣ ꯄꯪꯀꯨꯏ ꯀꯨꯏꯅꯁꯨ ꯂꯩꯔꯛꯀꯗꯕꯗꯤ ꯃꯥꯟꯗꯦ꯫ ꯐꯔꯦꯁꯦ, ꯏꯁꯤꯡꯕꯨ ꯀꯌꯥꯝ ꯆꯜꯂꯛꯂꯒꯦ? ꯑꯩꯗꯤ ꯏꯁꯤꯡ ꯆꯟꯕꯁꯦ ꯃꯃꯥꯡ ꯊꯛꯇꯒꯤꯁꯨ ꯑꯗꯨꯝ ꯍꯥꯏꯗꯨꯅ ꯂꯥꯛꯄꯅꯤ, ꯑꯗꯨꯕꯨ ꯅꯪꯗꯤ ꯅꯅꯥꯅ ꯅꯊꯨꯟ ꯑꯃꯠꯇ ꯍꯦꯛ ꯇꯥꯗꯦ꯫ ꯑꯁ, ꯌꯥꯔꯦꯕ, ꯋꯥꯔꯕꯁꯨ ꯋꯥꯅ ꯏꯁꯤꯡ ꯈꯔ ꯆꯜꯂꯛꯂꯤꯕꯁꯤꯅ ꯍꯌꯦꯡ ꯅꯤꯡꯊꯝꯊꯥꯗꯗꯤ ꯏꯁꯤꯡꯁꯤ ꯌꯥꯝꯅ ꯗꯔꯀꯥꯔ ꯑꯣꯏꯔꯤꯕꯗꯨꯗꯤ꯫ ꯄꯩꯁꯥ ꯄꯨꯡꯇꯤꯡꯗ ꯇꯤꯡꯂꯒ ꯃꯩꯇꯥꯟ ꯇꯦꯛꯄꯗꯨꯁꯨ ꯌꯥꯝꯅ ꯅꯨꯡꯉꯥꯏꯇꯦ꯫ ꯄꯩꯁꯥ ꯇꯤꯡꯗꯅꯕ ꯍꯣꯠꯅꯕꯗꯀꯣ ꯊꯋꯥꯏ ꯃꯥꯡꯂꯕꯗꯤ ꯎꯄꯥꯏ ꯀꯔꯤꯝꯇ ꯂꯩꯔꯣꯏ꯫ ꯊꯋꯥꯏꯁꯤꯅ ꯍꯤꯡꯂꯤꯕ ꯃꯈꯩ ꯄꯩꯁꯥ ꯇꯥꯟꯕꯗꯨꯗꯤ ꯑꯔꯥꯏꯕꯅꯤ꯫ ꯊꯋꯥꯏꯁꯤꯅ ꯃꯥꯡꯂꯕ ꯀꯥꯟꯗꯗꯤ ꯄꯩꯁꯥ ꯇꯥꯟꯕꯗꯨꯗꯤ ꯑꯔꯨꯕ ꯋꯥꯐꯝꯅꯤ꯫ ꯅꯪ ꯁꯤꯃꯗꯤ ꯈꯪꯖꯤꯜꯂꯨ꯫ ꯃꯃꯥꯡ ꯊꯛꯇꯒꯤꯁꯨ ꯑꯩꯅ ꯃꯁꯤꯒꯤ ꯆꯤꯡꯁꯤꯗ ꯀꯥꯈ꯭ꯔꯅꯨ ꯍꯥꯏꯕꯅꯤ, ꯌꯥꯗꯦ꯫ ꯏꯇꯩꯃꯁꯤꯅ ꯈꯤꯠ ꯃꯍꯦꯜꯂꯤ, ꯍꯧꯅ ꯍꯧꯅꯗꯅ꯫ ꯅꯣꯡꯃ ꯈꯨꯗꯣꯡꯊꯤꯕ ꯊꯣꯛꯂꯛꯂꯣꯏ ꯍꯥꯏꯅꯤꯡꯉꯥꯏ ꯂꯩꯄꯣꯠꯇꯦ꯫ ꯃꯐꯝ ꯑꯁꯤ ꯂꯥꯏꯐꯝ ꯇꯤꯟꯐꯝ ꯌꯥꯝꯅ ꯀꯟꯕꯅꯤꯀꯣ, ꯑꯩꯗꯤ ꯍꯥꯏꯖꯔꯤꯁꯤꯅꯤ꯫ ꯍꯣꯏ, ꯌꯥꯔꯤꯁꯤ, ꯆꯥꯛꯇꯨ ꯒ꯭ꯌꯥꯟ ꯇꯥꯅ ꯆꯥꯊꯣꯛꯎꯔꯣ꯫ ꯊꯕꯛ ꯃꯐꯝꯗꯩꯁꯨ ꯆꯥꯛ ꯑꯗꯣ ꯆꯥꯔꯛꯑꯝꯒꯗꯕ ꯃꯥꯟꯗꯦ꯫ ꯆꯥꯔꯛꯇꯦ, ꯆꯥꯔꯛꯇꯦ꯫ ꯆꯥꯔꯒꯗꯕꯅꯤ꯫ ꯅꯪꯒꯤ ꯆꯥꯐꯝ ꯊꯣꯛꯄꯗꯣ ꯑꯗꯨꯃꯛ ꯆꯥꯔꯣ꯫ ꯑꯁꯤ ꯍꯥꯏꯔꯒ ꯕꯕꯥꯁꯨ ꯈꯔ ꯁꯥꯎꯔꯞꯅ ꯏꯃꯨꯡ ꯇꯝꯅ ꯆꯪꯂꯛꯂꯦ꯫ ꯏꯃꯨꯡꯗ ꯆꯪꯂꯛꯂꯕ ꯃꯇꯝ ꯑꯗꯨꯗ ꯕꯕꯥꯅ ꯑꯩꯉꯣꯟꯗ ꯍꯥꯏꯔꯛꯈꯤ, "ꯏꯕꯦꯝꯃ, ꯑꯩꯒꯤ ꯆꯥꯛ ꯁꯔꯨꯛꯇꯤ ꯍꯥꯞꯄ꯭ꯔꯥ? ꯍꯥꯞꯄꯝꯒꯗꯕ ꯃꯥꯟꯗꯦ꯫ ꯊꯕꯛ ꯃꯐꯝꯗ ꯆꯥꯔꯛꯀꯅꯤ ꯍꯥꯏꯗꯅ꯫" "ꯕꯕꯥ, ꯆꯥꯛꯄꯨꯗꯤ ꯑꯗꯨꯝ ꯍꯥꯞꯄꯅꯤꯗ꯫ ꯆꯥꯛꯄꯨꯗꯤ ꯑꯗꯨꯝ ꯌꯥꯝꯁꯨ ꯌꯥꯝꯕꯅꯤ, ꯑꯗꯨꯒ ꯕꯕꯥꯒꯤ ꯁꯔꯨꯛꯁꯨ ꯌꯥꯝꯅ ꯄꯪꯌꯥꯝ ꯌꯥꯝꯅꯗꯤ ꯍꯥꯞꯇꯕꯅꯤ꯫ ꯌꯥꯅꯤ ꯕꯕꯥ, ꯆꯥꯕ ꯑꯗꯨꯝ ꯌꯥꯅꯤ꯫" "ꯑꯣ, ꯐꯔꯦ, ꯐꯔꯦ꯫ ꯆꯥꯛꯇꯣ ꯊꯤꯔꯣꯁꯤ꯫ ꯑꯩ ꯆꯥꯛꯇꯣ ꯆꯥꯔꯒꯦ꯫ ꯊꯕꯛ ꯃꯐꯝꯗꯁꯨ ꯉꯁꯤꯒꯤ ꯊꯕꯛꯇꯣ ꯇꯪꯈꯥꯏꯃꯛ ꯁꯨꯔꯒ ꯍꯜꯂꯛꯂꯕꯗꯣ꯫ ꯅꯍꯥꯟ ꯃꯈꯩꯗꯤ ꯑꯗꯨꯝ ꯆꯥꯛ ꯑꯗꯨ ꯊꯣꯡꯕꯅꯤ꯫ ꯉꯁꯤꯒꯤ ꯅꯨꯃꯤꯠꯁꯤꯃꯗꯤ ꯆꯥꯛ ꯑꯃꯠꯇ ꯍꯦꯛ ꯊꯣꯡꯗꯦ꯫" ꯑꯁꯨꯝ ꯇꯧꯗꯅ ꯅꯨꯃꯤꯗꯥꯡ ꯋꯥꯏꯔꯝꯒꯤ ꯃꯇꯝ ꯌꯧꯁꯤꯜꯂꯛꯂꯦ꯫ ꯑꯩꯈꯣꯏꯒꯤ ꯃꯥꯆꯧꯕꯤ ꯑꯗꯣ ꯑꯩꯈꯣꯏ ꯇꯥꯟꯅ ꯂꯥꯛꯂꯦ꯫ ꯇꯁꯦꯡꯅ ꯍꯥꯏꯔꯕꯗ ꯕꯥꯆꯧꯒ ꯑꯩꯈꯣꯏꯒꯁꯤ ꯌꯥꯝꯅ ꯅꯨꯡꯁꯤꯅꯩ꯫ ꯃꯥꯆꯧꯕꯤꯗꯨ ꯂꯥꯛꯂꯕ ꯀꯥꯟꯗ ꯑꯩꯉꯣꯟꯗ ꯑꯁꯨꯝꯅ ꯀꯧꯔꯛꯏ, "ꯑꯕꯦꯆꯥ, ꯇꯥꯕ꯭ꯔꯣ ꯑꯕꯦꯆꯥ?" ꯑꯩꯁꯨ ꯃꯥꯆꯧꯕꯤꯅ ꯀꯧꯔꯛꯂꯤꯕꯗꯣ ꯀꯩ ꯍꯥꯏꯒꯦ ꯍꯥꯏꯗꯅ ꯍꯪꯉꯤ꯫ ꯃꯥꯆꯧꯕꯤꯅ, "ꯁꯦ, ꯁꯦ, ꯁꯦ, ꯗꯔꯕꯨꯖꯥꯁꯦ ꯇꯪꯈꯥꯏꯃꯨꯛ ꯄꯨꯔꯛꯄꯅꯤ꯫ ꯅꯈꯣꯏꯒꯤ ꯏꯃꯨꯡ ꯃꯅꯨꯡ ꯄꯨꯂꯞ ꯄꯨꯟꯅ ꯆꯥꯃꯤꯟꯅꯧꯁꯤ, ꯃꯁꯨꯡ ꯃꯁꯨꯡ ꯈꯥꯏꯗꯠꯂꯒ꯫" ꯑꯩꯁꯨ ꯃꯥꯆꯧꯕꯤꯅ ꯄꯨꯔꯛꯂꯤꯕ ꯗꯔꯕꯨꯖꯥꯗꯨ ꯄꯥꯏꯁꯤꯜꯂꯤ꯫ ꯑꯗꯨꯒ ꯃꯥꯆꯧꯕꯤꯅ, "ꯅꯃꯥꯗꯤ ꯂꯩꯕ꯭ꯔꯣ?" "ꯏꯃꯥꯗꯣ ꯋꯥꯏ ꯍꯥꯏꯗꯅ ꯉꯥꯏꯍꯥꯛꯇꯪ ꯄꯣꯊꯥꯈꯤꯒꯦ ꯍꯥꯏꯗꯅ ꯄꯣꯊꯥꯈꯤꯕꯅꯤ ꯃꯥꯆꯧꯕꯤ꯫ ꯀꯔꯤ ꯍꯥꯏꯒꯦ?" "ꯍꯌꯦꯡ ꯑꯗꯣ ꯈꯔ ꯉꯟꯇꯥꯅ ꯆꯠꯁꯤ ꯍꯥꯏꯗꯅ ꯍꯥꯏꯒꯦ ꯇꯧꯕꯅꯤꯗ꯫ ꯃꯥꯆꯧꯕꯤ, ꯕꯕꯥꯅ ꯉꯁꯥꯏ ꯀꯔꯤ ꯀꯔꯤꯅꯣ ꯏꯃꯥꯗ ꯌꯥꯝꯅ ꯉꯥꯡꯈꯤꯕꯅꯤ꯫ ꯑꯗꯣ ꯅꯣꯏꯁꯨ ꯁꯤꯡ ꯑꯁꯤ ꯈꯔ ꯆꯜꯂꯕꯗꯤ ꯌꯥꯔꯦꯗ꯫ ꯉꯥꯡꯕꯒꯤ ꯍꯥꯏꯔꯒꯗꯤ ꯅꯪꯒꯤ ꯕꯥꯆꯧꯅꯁꯨ ꯌꯥꯝꯅ ꯉꯥꯡꯈ꯭ꯔ ꯄꯣꯠꯅꯤꯗ꯫" "ꯇꯧ ꯇꯧ, ꯅꯈꯣꯏ ꯅꯣꯡꯃ ꯅꯠꯇ꯭ꯔꯒ ꯅꯣꯡꯃꯗꯤꯅꯦ ꯈꯣꯟꯊꯤ ꯆꯥꯕ ꯁꯨꯡꯁꯣꯏ ꯁꯣꯏꯗ꯭ꯔꯕꯅꯤ꯫" "ꯈꯣꯟꯊꯤꯒꯤ ꯋꯥꯕꯨꯗꯤ ꯀꯔꯤꯅꯣ ꯏꯕꯦꯝꯃ, ꯑꯗꯨꯝ ꯆꯥꯔꯒ ꯂꯩꯔꯕꯁꯤꯗ꯫ ꯌꯥꯔꯦꯁꯦ, ꯅꯤꯡꯊꯝꯊꯥꯒꯤꯗꯃꯛꯇꯅꯦ ꯑꯩꯈꯣꯏꯅ ꯁꯤꯡ ꯆꯟꯕ ꯆꯠꯂꯤꯕꯁꯤ꯫" ꯑꯁꯨꯝ ꯇꯧꯗꯅ ꯃꯥꯆꯧꯕꯤ ꯑꯗꯣ ꯑꯩꯅ ꯉꯥꯡ ꯁꯛꯄꯒ ꯑꯃꯠꯇ ꯍꯦꯛ ꯇꯥꯈꯤꯗ꯭ꯔꯦ꯫ ꯃꯇꯧ ꯑꯗꯨꯗ ꯑꯩꯁꯨ ꯀꯔꯤꯒꯨꯝꯕ ꯑꯃꯠꯇ ꯍꯥꯏꯕ ꯇꯧꯗ ꯑꯗꯨꯃꯛ ꯇꯨꯃꯤꯟꯅ ꯂꯩꯔꯝꯃꯤ꯫ ꯏꯃꯥꯒ ꯃꯥꯆꯧꯕꯤꯒ ꯆꯤꯡ ꯑꯗꯣ ꯍꯌꯦꯡ ꯁꯤꯡ ꯉꯟꯇꯥꯅ ꯆꯟꯕꯗꯣ ꯀꯥꯁꯦ ꯍꯥꯏꯗꯅ ꯋꯥꯔꯤ ꯀꯌꯥ ꯃꯔꯨꯝ ꯑꯃ ꯁꯥꯟꯅꯩ꯫ ꯑꯩꯁꯨ ꯃꯈꯣꯏꯅ ꯁꯥꯟꯅꯔꯤꯕ ꯋꯥꯔꯤꯁꯤꯡ ꯑꯗꯣ ꯍꯥꯏꯐꯦꯠ ꯆꯥꯎꯔꯥꯛꯄ ꯇꯥꯍꯧꯏ꯫ ꯏꯃꯨꯡ ꯃꯅꯨꯡꯒꯤ ꯊꯕꯛ ꯏꯪꯈꯥꯡ ꯇꯧꯔꯤꯉꯩꯗꯨꯗ ꯌꯥꯝꯅ ꯃꯌꯦꯛ ꯁꯦꯡꯅꯗꯤ ꯇꯥꯍꯧꯗ꯭ꯔꯦ꯫ ꯅꯨꯃꯤꯠꯇꯨꯒꯤ ꯑꯍꯤꯡꯒꯤ ꯃꯇꯝꯅꯤ꯫ ꯑꯩꯁꯨ ꯏꯁꯥꯁꯤ ꯍꯨꯃꯥꯡ ꯑꯅꯞꯄꯤ ꯀꯥꯡꯗꯨꯅ ꯂꯩꯕ ꯍꯥꯏꯕꯗꯨ ꯑꯣꯏꯔꯝꯃꯤ꯫ ꯑꯩꯅ ꯍꯨꯃꯥꯡ ꯑꯅꯞꯄꯤ ꯀꯥꯗꯅ ꯆꯤꯡ ꯃꯥꯟꯗ ꯀꯣꯏꯐꯥꯎ ꯐꯥꯎꯗꯨꯅ ꯂꯥꯛꯂꯕ ꯀꯥꯟ ꯑꯗꯨꯗ ꯑꯩꯈꯣꯏꯒꯤ ꯃꯥꯆꯧꯕꯤ ꯑꯁꯤ ꯌꯥꯝꯅ ꯑꯀꯤꯕ ꯐꯪꯂꯕ ꯁꯛꯇꯝ ꯑꯃꯗ ꯃꯁꯥ ꯃꯅꯥ ꯏꯐꯥ ꯐꯥ ꯎꯔꯤ ꯋꯥꯔꯤ ꯃꯌꯥꯝꯁꯤꯡ ꯑꯗꯨꯅ ꯎꯊꯛ ꯊꯪꯕ ꯁꯔꯨꯛ ꯑꯗꯨꯗ ꯃꯁꯥ ꯄꯨꯝꯕ ꯂꯣꯏꯅ ꯌꯦꯠꯁꯤꯟꯗꯨꯅ ꯃꯉꯛꯁꯝ ꯑꯗꯨ ꯊꯧꯔꯤ ꯌꯥꯜꯂꯒ ꯂꯩꯔꯤꯕꯗꯨ ꯑꯩꯁꯨ ꯎꯔꯛꯂꯦ꯫ ꯃꯇꯧ ꯑꯗꯨꯝ ꯍꯦꯛ ꯎꯔꯛꯂꯕ ꯀꯥꯟ ꯑꯗꯨꯗ ꯑꯩꯒꯤ ꯏꯁꯥꯁꯤ ꯀꯤꯕꯅ ꯌꯥꯔꯛꯇ꯭ꯔꯦ꯫ ꯃꯥꯆꯧꯕꯤꯅ ꯁꯦꯠꯂꯤꯕ ꯐꯤꯔꯣꯜꯁꯤꯡ ꯑꯗꯨꯁꯨ ꯑꯃꯟ ꯑꯀꯥꯏ ꯉꯥꯛꯇ, ꯃꯁꯥ ꯄꯨꯝꯕ ꯏꯅ ꯄꯨꯝꯇꯩ ꯇꯩꯔꯦ꯫ ꯑꯩꯅ ꯃꯥꯆꯧꯕꯤꯒꯤ ꯃꯅꯥꯛ ꯇꯝꯅ ꯆꯪꯁꯤꯟꯗꯨꯅ ꯃꯥꯆꯧꯕꯤꯗ ꯌꯦꯠꯂꯤꯕ ꯎꯔꯤ ꯋꯥꯔꯤ ꯃꯌꯥꯝꯁꯤꯡ ꯑꯗꯨ ꯂꯣꯏꯅ ꯁꯦꯠꯇꯣꯛꯅꯕ ꯍꯣꯠꯅꯩ, ꯑꯗꯨꯕꯨ ꯁꯦꯠꯇꯣꯛꯄ ꯉꯝꯂꯝꯗꯦ꯫ ꯃꯪꯑꯣꯏ ꯍꯥꯑꯣꯏ ꯑꯩꯒꯤ ꯏꯁꯥꯁꯤ ꯐꯤꯡ ꯐꯤꯡ ꯆꯣꯡꯗꯨꯅ ꯌꯥꯝꯅ ꯀꯞꯄ ꯍꯥꯏꯕꯗꯨ ꯑꯣꯏꯔꯝꯃꯤ꯫ ꯑꯁꯨꯝꯅ ꯑꯩꯅ ꯃꯪꯗ ꯀꯞꯄ ꯃꯇꯝ ꯑꯗꯨꯗ ꯏꯃꯥꯒ ꯀꯥꯡꯊꯣꯜ ꯊꯪꯅꯅ ꯇꯨꯃꯤꯟꯅꯔꯤꯕꯅꯤꯅ ꯏꯃꯥꯗꯨ ꯃꯈꯣꯜ ꯇꯥꯔꯛꯂꯕ ꯃꯥꯜꯂꯦ꯫ ꯏꯃꯥꯅ ꯑꯩꯒꯤ ꯅꯥꯛꯇ ꯆꯪꯁꯤꯜꯂꯛꯂꯦ꯫ ꯑꯗꯨꯒ ꯏꯃꯥꯅ, "ꯏꯕꯦꯝꯃ, ꯏꯕꯦꯝꯃ, ꯀꯩꯗꯧꯔꯒꯦ ꯅꯪꯕꯣ?" ꯑꯩꯁꯨ ꯏꯃꯥꯅ ꯍꯧꯗꯣꯔꯛꯄꯗꯣ ꯃꯤꯀꯞ ꯊꯣꯔꯛꯂꯦ꯫ ꯏꯃꯥꯗ ꯑꯩꯅ, "ꯑꯁ, ꯏꯃꯥ, ꯑꯩ ꯍꯧꯖꯤꯛꯀꯤ ꯃꯪ ꯑꯗꯣ ꯑꯩꯕꯨ ꯃꯪ ꯑꯣꯏꯔꯝꯕꯒꯤ ꯑꯩ ꯏꯁꯥꯁꯦ ꯈꯔ ꯐꯔꯕꯅꯤ, ꯑꯗꯨꯕꯨ ꯑꯩ ꯏꯁꯥꯁꯦ ꯀꯤꯕꯅ ꯌꯥꯗ꯭ꯔꯦ꯫" ꯏꯃꯥꯅ, "ꯅꯃꯪꯗ ꯀꯔꯤ ꯀꯔꯤ ꯎꯔꯤꯕꯅꯣ?" "ꯏꯃꯥ, ꯑꯍꯤꯡꯒꯤ ꯃꯇꯝ ꯑꯁꯤꯗ ꯑꯩ ꯇꯝꯕ ꯐꯥꯎ ꯌꯥꯝꯅ ꯀꯤ꯫ ꯅꯣꯡꯉꯥꯜꯂꯛꯂꯕ ꯀꯥꯟꯗ ꯑꯩ ꯃꯌꯦꯛ ꯁꯦꯡꯅ ꯇꯝꯂꯒꯦ꯫ ꯁꯦ, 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 ꯒ꯭ꯌꯥꯟ ꯇꯥꯅ ꯑꯃꯨꯛ ꯄꯣꯊꯥꯔꯣꯁꯤ꯫ ꯀꯔꯤꯕꯨ ꯇꯧꯗꯣꯏꯅꯣ? ꯃꯀꯨꯃꯪꯅꯤ꯫ ꯅꯃꯥꯏꯁꯤꯁꯨ ꯍꯨꯃꯥꯡ ꯉꯥꯛꯇ ꯉꯥꯏꯔꯦ" ꯍꯥꯏꯗꯅ ꯏꯃꯥꯅ ꯐꯤ ꯃꯆꯦꯠ ꯑꯃ ꯄꯨꯊꯣꯔꯛꯂꯤ꯫ ꯑꯗꯨꯒ ꯃꯥꯏ ꯑꯁꯤꯗ ꯐꯤ ꯑꯗꯨꯅ ꯏꯁꯥꯗ ꯐꯥꯎꯒꯠꯂꯛꯂꯤꯕ ꯍꯨꯃꯥꯡꯁꯤꯡ ꯑꯗꯣ ꯂꯣꯏꯅ ꯍꯦꯛꯇ ꯅꯞꯊꯣꯛꯂꯤ꯫ ꯃꯗꯨꯗ ꯏꯃꯥꯅ, "ꯁꯦ, ꯁꯦ, ꯒ꯭ꯌꯥꯟ ꯇꯥꯅ ꯄꯣꯊꯥꯔꯣꯁꯤ꯫ ꯅꯪꯒꯤ ꯋꯥꯈꯜꯗ ꯀꯔꯤ ꯀꯔꯤꯅꯣ ꯄꯪꯈꯟꯗ ꯈꯟꯖꯤꯜꯂꯒ ꯇꯨꯝꯕꯗꯨꯗ ꯅꯃꯪꯗ ꯁꯦꯔꯥꯟ ꯇꯨꯔꯥꯟ ꯌꯥꯝꯅ ꯎꯕ ꯑꯣꯏꯔꯝꯅꯤ꯫ ꯌꯥꯔꯦ, ꯌꯥꯔꯦ, ꯇꯨꯝꯊꯔꯣ, ꯇꯨꯝꯊꯔꯣ"꯫ ꯑꯩꯁꯦ ꯃꯈꯥ ꯇꯥꯅ ꯇꯨꯝꯊꯕ ꯐꯥꯎ ꯏꯁꯥꯁꯤ ꯌꯥꯝꯅ ꯄꯪꯀꯤꯗ ꯀꯤꯔꯝꯃꯤ꯫ ꯑꯗꯨꯕꯨ ꯇꯨꯝꯗꯕꯗꯤ ꯌꯥꯗꯦ꯫ ꯑꯍꯤꯡꯒꯤ ꯄꯨꯡ 2 ꯇꯥꯔꯛꯄ ꯃꯇꯝꯅꯤ꯫ ꯑꯩꯁꯨ ꯑꯗꯨꯃꯛ ꯇꯨꯝꯊꯈ꯭ꯔꯦ꯫ ꯅꯣꯡꯉꯥꯜꯂꯝꯗꯥꯏꯒꯤ ꯄꯨꯡ 4:30 ꯇꯥꯔꯛꯂꯕ ꯃꯗꯨꯒꯤ ꯃꯇꯝꯅꯤ꯫ ꯃꯥꯆꯧꯕꯤꯒ ꯑꯩꯈꯣꯏꯒ ꯇꯥꯏꯅꯕ ꯀꯔꯛ ꯌꯦꯅꯈꯥꯒꯤ ꯄꯔꯤꯡ ꯑꯁꯤꯗ, ꯃꯁꯤꯗ ꯀꯅꯥꯒꯨꯝꯕ ꯑꯃ ꯍꯟꯗꯣꯛ ꯍꯟꯖꯤꯟ ꯆꯠꯇꯨꯅ ꯌꯣꯄꯥꯛ ꯑꯃ ꯄꯥꯏꯗꯨꯅ, ꯌꯣꯄꯥꯛ ꯑꯗꯨꯅ ꯂꯩꯕꯥꯛꯇ ꯌꯥꯟꯕꯒꯤ ꯃꯇꯧꯒꯨꯝꯅ ꯃꯈꯣꯜ ꯈꯔ ꯊꯣꯔꯛꯂꯝꯃꯤ꯫ ꯃꯈꯣꯜ ꯑꯗꯨ ꯇꯥꯕ ꯃꯇꯝꯗ ꯑꯩꯅ, "ꯑꯩꯗꯤ ꯍꯧꯒꯠꯂꯤꯕꯁꯦ ꯐꯅꯗꯤ ꯉꯟꯕ꯭ꯔꯥ ꯈꯟꯕꯅꯤꯗ ꯃꯤꯀꯞ ꯊꯣꯔꯛꯄꯁꯤ꯫ ꯑꯗꯨꯒ ꯊꯪꯅꯔꯤꯕ ꯑꯁꯤꯗ ꯌꯣꯄꯥꯛ ꯌꯥꯜꯂꯤꯕꯁꯤꯅ ꯀꯅꯥꯅꯣ?" ꯑꯁꯨꯝꯅ ꯇꯧꯗꯨꯅ ꯂꯩꯔꯤꯉꯩ ꯇꯥꯟꯖꯥꯗꯨꯗ ꯗꯨꯔꯨꯝꯕꯨꯁ ꯑꯃꯅ ꯂꯩꯕꯥꯛ ꯑꯗꯨꯗ ꯕꯝ ꯕꯝ ꯂꯥꯎꯅ ꯁꯨꯗꯠꯄꯒꯤ ꯃꯈꯣꯜ ꯑꯃ ꯇꯥꯔꯛꯂꯤ꯫ ꯃꯈꯣꯜ ꯑꯗꯨ ꯇꯥꯔꯛꯄꯗ ꯑꯩꯒꯤ ꯏꯁꯥꯁꯤ ꯀꯅꯥꯅꯣ ꯌꯥꯝꯅ ꯌꯥꯍꯧ ꯉꯟꯅ ꯍꯧꯒꯠꯂꯤ ꯍꯥꯏꯗꯅ ꯋꯥꯈꯜꯗ ꯈꯜꯂꯛꯂꯤ꯫ ꯃꯈꯣꯜꯁꯤꯡ ꯑꯗꯨꯅ ꯑꯩꯁꯦ ꯇꯥꯕꯁꯨ ꯂꯩꯕ ꯉꯝꯂꯛꯇ꯭ꯔꯦ꯫ ꯃꯄꯥꯟ ꯇꯝꯅ ꯊꯣꯛꯂꯛꯏ꯫ ꯑꯌꯨꯛ ꯉꯟꯇꯥꯁꯤꯗ ꯀꯅꯥ ꯀꯅꯥꯅꯣ ꯌꯦꯅꯈꯥꯒꯤ ꯄꯔꯦꯡ ꯑꯁꯤꯗ ꯃꯈꯣꯜ ꯈꯔ ꯇꯥꯔꯛꯂꯤꯕꯁꯤꯅ ꯍꯥꯏꯗꯅ ꯑꯩꯁꯤ ꯌꯦꯅꯈꯥꯒꯤ ꯀꯔꯛ ꯑꯗꯨꯗ ꯆꯪꯁꯤꯟꯗꯨꯅ ꯌꯦꯡꯂꯨꯕ ꯀꯥꯟ ꯑꯗꯨꯗ ꯀꯔꯤꯒꯨꯝꯕ ꯑꯃꯠꯇ ꯍꯦꯛ ꯇꯧꯔꯝꯗꯦ꯫ ꯉꯁꯥꯏ ꯃꯈꯩ ꯑꯩꯅ ꯇꯥꯔꯤꯕ ꯃꯌꯥꯝꯁꯤꯡ ꯑꯗꯣ ꯃꯁꯤꯁꯨ ꯑꯃꯠꯇ ꯂꯦꯡꯕ ꯇꯧꯗ, ꯂꯩꯕꯥꯛ ꯑꯗꯨꯁꯨ ꯑꯃꯠꯇ ꯍꯣꯒꯥꯏꯕ ꯇꯧꯈꯥꯏꯕꯒꯤ ꯃꯈꯣꯜꯁꯨ ꯑꯃꯠꯇ ꯇꯥꯗ, ꯀꯔꯤꯒꯨꯝꯕ ꯑꯃꯠꯇ ꯃꯁꯤ ꯂꯦꯡꯕ ꯇꯧꯗꯅ ꯑꯗꯨꯝ ꯇꯨꯃꯤꯟꯅ ꯂꯩꯔꯝꯃꯤ꯫ ꯃꯇꯧ ꯑꯗꯨꯗ ꯑꯩꯒꯤ ꯏꯁꯥꯁꯤ ꯉꯛꯄꯅ ꯈꯝ ꯊꯦꯡꯂꯦ꯫ ꯍꯧꯖꯤꯛ ꯉꯥꯏꯍꯥꯛꯇꯪꯒꯤ ꯃꯃꯥꯡꯗ ꯀꯔꯤ ꯀꯔꯤꯅꯣ ꯃꯈꯣꯜ ꯌꯥꯝꯅ ꯇꯥꯈꯤꯕ ꯇꯥꯏꯅꯦ꯫ ꯑꯗꯨꯒ ꯃꯁꯤꯁꯨ ꯑꯃꯠꯇ ꯂꯦꯡꯕ ꯇꯧꯗ, ꯂꯩꯕꯥꯛ ꯑꯁꯤꯁꯨ ꯍꯥꯟꯅꯒꯤ ꯃꯇꯧꯒꯨꯝꯅ ꯂꯩꯁꯥꯁꯤ ꯏꯀꯥꯏ ꯀꯥꯏꯗꯅ ꯑꯗꯨꯃꯛ ꯂꯩꯔꯝꯃꯤ꯫ ꯑꯁ, ꯃꯪꯗ ꯎꯈꯤꯕꯁꯤꯡ ꯑꯗꯨꯒ ꯑꯣꯟꯊꯣꯛꯅꯗꯤ ꯅꯨꯡꯉꯥꯏꯈꯤꯗ꯭ꯔꯦꯗ ꯍꯥꯏꯗꯅ ꯑꯩꯁꯤ ꯏꯃꯨꯡ ꯇꯝꯅ ꯆꯪꯂꯛꯂꯦ꯫ ꯑꯗꯨꯝ ꯏꯃꯨꯡ ꯇꯝꯅ ꯍꯦꯛ ꯆꯪꯂꯛꯂꯕ ꯀꯥꯟ ꯑꯗꯨꯗ ꯌꯦꯅꯈꯥꯒꯤ ꯄꯔꯦꯡ ꯊꯪꯕ ꯁꯔꯨꯛ ꯑꯗꯨꯗ ꯀꯔꯤꯒꯨꯝꯕ ꯑꯃ ꯃꯤ ꯈꯔ ꯃꯨꯔꯨꯝ ꯃꯨꯔꯨꯝ ꯁꯣꯟꯅꯗꯨꯅ ꯐꯠ ꯂꯥꯎꯅ ꯆꯠꯈꯤꯕꯒꯨꯝꯅ ꯑꯩꯒꯤ ꯏꯁꯥꯗ ꯁꯅꯤꯜ ꯈꯔ ꯐꯪꯂꯝꯃꯤ꯫ ꯃꯇꯧ ꯑꯗꯨꯗ ꯏꯁꯥꯁꯦ ꯐꯠ ꯂꯩꯊꯣꯛꯇꯨꯅ ꯌꯦꯡꯂꯨꯏ꯫ ꯑꯗꯨꯕꯨ ꯀꯔꯤꯒꯨꯝꯕ ꯑꯃꯠꯇ ꯂꯩꯕꯗꯤ ꯎꯗꯦ꯫ ꯅꯣꯡꯉꯥꯟꯊꯣꯔꯛꯂꯕ ꯀꯥꯟ ꯑꯁꯤꯗ ꯀꯅꯥ ꯀꯅꯥꯕꯨ ꯌꯦꯅꯈꯥꯒꯤ ꯃꯊꯛ ꯊꯪꯕ ꯁꯔꯨꯛ ꯑꯁꯤꯗ ꯂꯣꯟꯅꯒ ꯆꯪꯂꯤꯕꯖꯥꯠꯅꯣ ꯍꯥꯏꯗꯅ ꯑꯩꯁꯤ ꯌꯦꯅꯈꯥꯒꯤ ꯀꯔꯛ ꯑꯗꯨꯗ ꯍꯥꯏꯐꯦꯠ ꯌꯦꯡꯂꯨꯕ ꯀꯥꯟꯗ ꯀꯔꯤꯒꯨꯝꯕ ꯑꯃꯠꯇꯁꯨ ꯂꯩꯔꯝꯗꯦ꯫ ꯉꯁꯤꯒꯤ ꯅꯨꯃꯤꯠ ꯑꯁꯤ ꯀꯩꯅꯣꯝ ꯏꯇꯧ ꯇꯧꯏꯀꯣ꯫ ꯑꯩꯁꯤ ꯏꯁꯥꯗ ꯋꯥꯈꯜ ꯖꯥꯠ ꯖꯥꯠ ꯈꯟꯖꯤꯟꯖꯗꯨꯅ ꯏꯃꯨꯡ ꯇꯝꯅ ꯂꯥꯛꯂꯤ꯫ ꯏꯃꯥꯁꯨ ꯃꯁꯥꯗꯣ ꯑꯆꯥ ꯑꯊꯛ ꯈꯔ ꯇꯧꯔꯅꯤ ꯍꯥꯏꯗꯅ ꯕ꯭ꯔꯁ ꯅꯨꯡ ꯃꯁꯥ ꯃꯔꯨ ꯂꯣꯏꯅ ꯁꯦꯡꯗꯣꯛꯄ ꯂꯣꯏꯈ꯭ꯔꯦ꯫ ꯆꯥꯕ ꯊꯛꯄ ꯂꯣꯏꯔꯕ ꯃꯇꯨꯡ, ꯍꯥꯏꯕꯗꯤ ꯑꯆꯥ ꯑꯊꯛ ꯈꯔ ꯆꯥꯔꯕ ꯃꯇꯨꯡꯗ ꯁꯤꯡ ꯆꯟꯕ ꯀꯥꯔꯒꯦ ꯍꯥꯏꯗꯅ ꯃꯈꯨꯠꯇ ꯀꯣꯆꯤ ꯑꯃ ꯄꯥꯏꯗꯨꯅ ꯊꯣꯔꯛꯂꯤ꯫ ꯃꯗꯨꯗ ꯑꯩꯅ ꯏꯃꯥꯗ, "ꯏꯃꯥ, ꯉꯁꯤ ꯑꯍꯤꯡ ꯃꯪ ꯑꯗꯣ ꯌꯥꯝꯅ ꯅꯨꯡꯉꯥꯏꯇꯦ꯫ ꯃꯗꯨꯒꯤꯁꯨ ꯃꯊꯛꯇ ꯃꯪꯗ ꯖꯥꯠ ꯖꯥꯠ ꯌꯥꯝꯅ ꯎꯏ꯫ ꯀꯔꯤꯒꯤꯅꯣ ꯈꯪꯗꯦ, ꯃꯥꯆꯧꯕꯤꯁꯦ ꯂꯩꯇ꯭ꯔꯦ ꯍꯥꯏꯗꯨꯅ ꯇꯧꯔꯝꯃꯤ꯫ ꯃꯁꯥ ꯄꯨꯝꯕ ꯎꯔꯤ ꯋꯥꯔꯤꯅ ꯂꯣꯏꯅ ꯍꯦꯛꯇ ꯌꯦꯠꯇꯨꯅ, ꯏꯃꯟ ꯃꯜꯂꯕ ꯐꯤꯖꯣꯜ ꯈꯔ ꯁꯦꯠꯇꯨꯅ, ꯃꯁꯥ ꯄꯨꯝꯕꯁꯤ ꯀꯩꯅꯣꯝ ꯏꯇꯧ ꯇꯧꯔꯒ ꯁꯦꯠꯇꯣꯛꯄꯒ ꯑꯃꯠꯇ ꯍꯦꯛ ꯌꯥꯗꯦ꯫ ꯃꯗꯨꯒꯤꯅꯤ ꯑꯩꯅ ꯉꯔꯥꯡ ꯑꯍꯤꯡꯗ ꯌꯥꯝꯅ ꯀꯟꯅ ꯀꯟꯅ ꯂꯥꯎꯕꯒꯨꯝ ꯇꯧꯔꯛꯂꯤꯕꯗꯣ꯫" "ꯑꯗꯣ ꯐꯔꯦꯁꯦ, ꯀꯩꯁꯨ ꯊꯣꯏꯅ ꯑꯃꯠꯇ ꯇꯧꯔꯣꯏꯗ꯫ ꯍꯥꯟꯅꯗꯒꯤ ꯍꯧꯔꯒ ꯅꯃꯥꯆꯧꯕꯤꯒ ꯑꯩꯒꯗꯤ ꯑꯗꯨꯝ ꯃꯐꯝ ꯑꯃꯠꯇꯗ ꯂꯩꯃꯤꯟꯅꯔꯒ ꯁꯤꯡ ꯑꯁꯤ ꯊꯦꯛꯃꯤꯟꯅꯕꯅꯤ꯫ ꯑꯗꯣ ꯏꯃꯥ, ꯑꯩꯗꯤ ꯉꯁꯤꯒꯤ ꯅꯨꯃꯤꯠ ꯑꯁꯤ ꯆꯠꯍꯟꯅꯤꯡꯗꯦꯕꯨ꯫ ꯅꯣꯏꯅ ꯑꯅꯝ ꯀꯟꯗꯅ ꯆꯠꯂꯕꯁꯨ ꯑꯩꯗꯤ ꯉꯁꯤꯒꯤ ꯅꯨꯃꯤꯠ ꯑꯁꯤ ꯀꯌꯥ ꯊꯣꯏꯅ ꯄꯥꯝꯕ ꯑꯣꯏꯗꯦ꯫ ꯅꯍꯥꯟꯈꯩ ꯃꯇꯝꯗꯗꯤ ꯑꯩꯗꯤ ꯑꯗꯨꯝ ꯊꯥꯗꯣꯛꯄꯅꯤ, ꯑꯗꯨꯕꯨ ꯉꯁꯤꯒꯤ ꯅꯨꯃꯤꯠꯁꯤꯃꯗꯤ ꯆꯠꯄꯁꯦ ꯑꯩꯗꯤ ꯀꯌꯥ ꯄꯥꯝꯕ ꯑꯣꯏꯗꯦ ꯏꯃꯥ꯫" "ꯐꯔꯦꯁꯦ, ꯀꯩꯁꯨ ꯊꯣꯏꯗꯣꯛꯄ ꯇꯧꯔꯣꯏ, ꯑꯗꯨꯝ ꯆꯠꯂꯒꯦ" ꯍꯥꯏꯔꯒ ꯏꯃꯥꯗꯣ ꯑꯩꯒꯤ ꯋꯥꯐꯝ ꯄꯨꯝꯅꯃꯛ ꯑꯃꯠꯇ ꯇꯥꯈꯤꯗ꯭ꯔꯦ꯫ ꯍꯧꯖꯤꯛ ꯉꯥꯏꯍꯥꯛꯇꯪꯒꯤ ꯃꯃꯥꯡꯗ ꯇꯧꯈꯤꯕ ꯄꯨꯝꯅꯃꯛꯁꯤꯡ ꯑꯗꯨꯁꯨ ꯏꯃꯥꯗ ꯑꯃꯠꯇ ꯇꯝꯈꯤꯗ꯭ꯔꯦ꯫ ꯏꯃꯥꯗꯨꯁꯨ ꯃꯥꯆꯧꯕꯤꯒ ꯍꯧꯔꯕ ꯃꯇꯨꯡꯗ ꯁꯤꯡ ꯆꯟꯕꯗꯣ ꯑꯗꯨꯃꯛ ꯆꯠꯈꯤꯔꯝꯃꯤ꯫ ꯕꯕꯥꯁꯨ ꯇꯨꯝ ꯍꯧꯒꯠꯂꯛꯂꯕ ꯀꯥꯟ ꯑꯗꯨꯗ ꯑꯁꯨꯝꯅ ꯍꯥꯏꯔꯝꯃꯤ, "ꯅꯃꯥꯁꯤ ꯑꯩ ꯑꯔꯣꯏꯕꯤ ꯑꯃꯨꯛꯇ ꯉꯥꯡꯅꯗ ꯌꯥꯔꯣꯏꯗ꯭ꯔꯤ ꯃꯁꯤꯒꯤ ꯅꯨꯄꯤꯁꯤ꯫ ꯁꯤꯡ ꯆꯟꯕꯁꯤ ꯆꯠꯈ꯭ꯔꯅꯨ ꯍꯥꯏꯕꯕꯨ ꯑꯗꯨꯝ ꯃꯍꯥꯛꯅ ꯉꯝꯗꯅ ꯑꯗꯨꯃꯛ ꯆꯠꯂꯤ꯫ ꯃꯁꯤ ꯍꯟꯗ ꯍꯜꯂꯛꯈꯤꯁꯅꯨ, ꯅꯨꯡꯉꯥꯏꯅꯤ ꯃꯥ ꯉꯁꯤꯗꯤ" ꯍꯥꯏꯔꯒ ꯕꯕꯥꯗꯨꯁꯨ ꯃꯆꯤꯟꯗ ꯃꯨꯔꯨꯝ ꯃꯨꯔꯨꯝ ꯁꯣꯜꯂꯝꯃꯤ꯫ ꯑꯩꯅ ꯕꯕꯥꯗ, "ꯕꯕꯥ, ꯌꯥꯝꯅ ꯊꯤꯅꯁꯨ ꯉꯥꯡꯅꯔꯨꯅꯨꯀꯣ, ꯑꯩꯗꯤ ꯃꯤꯒꯤ ꯃꯃꯥꯡꯗ ꯌꯥꯝꯅ ꯏꯀꯥꯏ꯫" "ꯑꯍꯣꯏꯗ, ꯑꯍꯣꯏꯗ, ꯑꯗꯨꯕꯨꯗꯤ ꯀꯩꯁꯨ ꯊꯣꯏꯗꯣꯛꯄ ꯑꯃꯠꯇ ꯌꯥꯝꯅ ꯀꯟꯅ ꯉꯥꯡꯅꯔꯣꯏꯗ꯫ ꯐꯔꯦ, ꯐꯔꯦ, ꯆꯥꯛꯇꯣ ꯉꯟꯇꯥꯅ ꯊꯣꯡꯗꯣꯛꯅꯕ ꯍꯣꯠꯅꯧ꯫ ꯑꯩꯁꯨ ꯑꯇꯩ ꯑꯇꯩ ꯃꯐꯝꯁꯤꯡꯗ ꯊꯕꯛ ꯈꯔ ꯌꯦꯡꯕ ꯆꯠꯂꯨꯒꯦ꯫ ꯃꯈꯣꯏꯒꯤ ꯊꯕꯛ ꯑꯁꯤ ꯑꯁꯨꯝ ꯑꯁꯨꯝ ꯑꯣꯏꯔꯛꯀꯗꯕ ꯃꯥꯟꯗ꯭ꯔꯦ꯫" ꯍꯥꯏꯗꯅ ꯕꯕꯥꯗꯨꯁꯨ ꯋꯥꯍꯩ ꯈꯔ ꯍꯥꯏꯔꯝꯂꯕ ꯃꯇꯨꯡꯗ ꯃꯍꯥꯛꯁꯨ ꯁꯨꯃꯥꯡ ꯃꯇꯣꯜ ꯇꯝꯅ ꯊꯣꯛꯈꯤꯔꯝꯃꯤ꯫ ꯑꯩꯁꯨ ꯏꯃꯨꯡ ꯃꯅꯨꯡꯒꯤ ꯆꯥꯛ ꯏꯟꯁꯥꯡ, ꯊꯕꯛ ꯏꯪꯈꯥꯡ ꯄꯨꯝꯅꯃꯛꯁꯤꯡ ꯑꯗꯨ ꯂꯣꯏꯔꯕ ꯃꯇꯨꯡꯗ ꯕꯕꯥꯗꯨ ꯆꯥꯛ ꯆꯥꯅꯕꯅꯤ ꯍꯥꯏꯗꯅ ꯀꯧꯔꯤ꯫ ꯕꯕꯥꯗꯨꯁꯨ ꯆꯥꯛ ꯏꯁꯤꯡ ꯆꯥꯊꯣꯛꯄ ꯂꯣꯏꯔꯕ ꯃꯇꯨꯡ ꯊꯕꯛ ꯆꯠꯀꯦ ꯍꯥꯏꯗꯅ ꯃꯁꯥꯗꯨ ꯂꯣꯏꯁꯤꯜꯂꯤꯉꯩ ꯇꯥꯟꯖꯥꯗꯨꯗ ꯏꯃꯥꯗꯨ ꯂꯥꯛꯂꯤ꯫ ꯏꯃꯥꯗꯨ ꯉꯁꯤꯒꯤ ꯅꯨꯃꯤꯠꯇꯨꯃꯗꯤ ꯁꯤꯡꯁꯨ ꯑꯃꯠꯇ ꯄꯨꯔꯛꯇꯦ ꯃꯁꯥꯗꯣ꯫ ꯏꯃꯥꯅ ꯄꯔꯞ ꯄꯔꯞ ꯂꯥꯛꯂꯕ ꯃꯇꯨꯡꯗ ꯕꯕꯥꯗ ꯑꯁꯨꯝꯅ ꯍꯥꯏ, "ꯇꯥꯕ꯭ꯔꯣ? ꯇꯥꯕ꯭ꯔꯣ ꯅꯪꯕꯣ?" ꯏꯃꯥꯒꯤ ꯃꯇꯧ ꯑꯗꯨꯗ ꯕꯕꯥꯅ, "ꯑꯦ, ꯀꯩꯅꯣ ꯉꯁꯤꯗꯤ ꯁꯤꯡꯒ ꯑꯃꯠꯇ ꯄꯨꯔꯛꯇ꯭ꯔꯤꯕꯁꯤꯅ? ꯀꯩꯗꯧꯔꯒꯦ?" "ꯑꯁ, ꯑꯩꯕꯨ ꯀꯔꯤ ꯍꯥꯏꯅ ꯄꯥꯎ ꯇꯝꯒꯗꯧꯔꯤꯕꯅꯣ? ꯑꯩ ꯑꯃꯠꯇ ꯈꯪꯗ꯭ꯔꯦ꯫ ꯑꯩꯈꯣꯏ ꯁꯤꯗꯒꯤ ꯆꯠꯃꯤꯟꯅꯕꯁꯤꯡ ꯑꯗꯣ ꯄꯨꯂꯞ ꯄꯨꯟꯅ ꯆꯠꯃꯤꯟꯅꯕꯅꯦꯕ꯫ ꯏꯆꯦ ꯑꯍꯜ ꯑꯗꯣ ꯑꯁꯥꯏ ꯐꯥꯎꯕꯇꯪ ꯁꯤꯡ ꯊꯦꯛꯄ ꯆꯠꯂꯨꯒꯦ ꯍꯥꯏꯔꯒ ꯀꯧꯕ ꯉꯥꯡꯕꯁꯨ ꯑꯃꯠꯇ ꯈꯨꯝꯈꯤꯗ꯭ꯔꯦ꯫ ꯀꯗꯥꯏ ꯇꯥꯅ ꯆꯠꯈꯤꯕꯅꯣ ꯑꯗꯨꯁꯨ ꯑꯃꯠꯇ ꯈꯪꯈꯤꯗ꯭ꯔꯦ꯫" ꯃꯗꯨꯒꯤ ꯋꯥꯐꯝ ꯑꯗꯨ ꯇꯥꯕ ꯃꯇꯝꯗ ꯕꯕꯥꯗꯤ ꯃꯁꯥꯗꯨ ꯁꯥꯎꯅꯤꯡꯂꯕ ꯃꯥꯜꯂꯤ꯫ ꯕꯕꯥꯅꯁꯨ ꯌꯥꯝꯅ ꯊꯤꯅ ꯉꯥꯡꯂꯛꯈꯤ ꯏꯃꯥꯗ꯫ "ꯑꯩꯅ ꯅꯍꯥꯟ ꯃꯈꯩ ꯆꯠꯀꯅꯨ, ꯆꯠꯀꯅꯨ ꯍꯥꯏꯕ ꯅꯠꯇ꯭ꯔꯥ? ꯍꯧꯖꯤꯛꯇꯤ ꯀꯔꯤ ꯁꯥꯔꯦ? ꯈꯨꯗꯣꯡꯊꯤꯕꯁꯤ ꯊꯣꯛꯂꯕ ꯀꯥꯟꯗ ꯃꯤꯑꯣꯏꯕꯁꯤ ꯈꯪꯉꯤ ꯍꯥꯏꯕꯗꯨꯅꯤ꯫ ꯆꯠꯂꯣ, ꯇꯥꯆꯧꯍꯣꯏꯗ ꯄꯥꯎꯁꯤꯡ ꯑꯗꯨ ꯇꯝꯃꯨꯆꯣ꯫" ꯍꯥꯏꯗꯅ ꯏꯃꯥꯗꯣ ꯃꯁꯥꯗꯣ ꯐꯦꯔꯦꯡ ꯐꯦꯔꯦꯡ ꯆꯣꯡꯗꯨꯅ ꯕꯥꯆꯧꯍꯣꯏ ꯇꯝꯅ ꯆꯠꯈ꯭ꯔꯦ꯫ ꯄꯥꯎꯁꯤꯡ ꯑꯗꯨ ꯂꯩꯀꯥꯏꯒꯤ ꯃꯤꯌꯥꯝꯁꯤꯡꯁꯨ ꯂꯣꯏꯅ ꯈꯪꯅꯔꯦ꯫ ꯅꯨꯄꯥ ꯃꯆꯥ, ꯅꯨꯄꯤ ꯃꯆꯥ ꯂꯣꯏꯅ ꯍꯦꯛꯇ ꯈꯪꯅꯔꯕꯗꯨꯗ ꯂꯩꯀꯥꯏꯒꯤ ꯅꯍꯥ ꯃꯆꯥ, ꯅꯨꯄꯥꯁꯤꯡ ꯑꯃꯗꯤ ꯅꯨꯄꯥ ꯈꯔ ꯑꯍꯜ ꯑꯣꯏꯕꯁꯤꯡ ꯁꯤꯡ ꯑꯗꯨ ꯇꯝꯅ ꯂꯥꯛꯂꯦ꯫ ꯁꯤꯡꯗ ꯍꯥꯟꯅ ꯁꯤꯡ ꯆꯟꯕ ꯂꯩꯔꯝꯂꯤꯕ ꯃꯈꯣꯏꯁꯤꯡ ꯑꯗꯨꯁꯨ ꯄꯨꯂꯞ ꯄꯨꯟꯅ ꯇꯥꯁꯤꯟꯗꯨꯅ ꯐꯝꯂꯝꯃꯤ꯫ ꯃꯥꯆꯧꯕꯤꯅ ꯆꯠꯈꯤꯕ ꯃꯐꯝ ꯖꯒꯥꯗꯣ ꯀꯗꯥꯏꯋꯥꯏꯗꯅꯣ ꯍꯥꯏꯗꯅ ꯑꯩꯈꯣꯏꯁꯤ ꯀꯣꯏꯊꯤ ꯊꯤꯔꯝꯃꯤ꯫ ꯑꯗꯨꯕꯨ ꯊꯤꯕ ꯐꯪꯕ ꯅꯥꯏꯈꯤꯗꯦ꯫ ꯃꯥꯆꯧꯕꯤꯗꯨ ꯃꯣꯏꯕꯨꯡ ꯈꯣꯡꯗꯨꯅꯁꯨ ꯊꯤꯔꯦ, ꯑꯗꯨꯕꯨ ꯁꯨꯡꯐꯪ ꯐꯪꯈꯤꯗꯦ꯫ ꯃꯇꯧꯁꯤꯡ ꯑꯗꯨꯗ ꯑꯩꯈꯣꯏ ꯃꯌꯥꯝ ꯑꯁꯤꯁꯨ ꯉꯛꯄꯅ ꯈꯝ ꯊꯦꯡꯂꯦ꯫ ꯆꯤꯡ ꯑꯁꯤ ꯈꯔꯁꯨ ꯆꯥꯎꯏ, ꯆꯥꯎꯕ ꯈꯛꯇꯁꯨ ꯅꯠꯇꯅ ꯆꯤꯡ ꯑꯁꯤ ꯊꯤꯕ ꯃꯇꯝꯗꯁꯨ ꯈꯔ ꯂꯨꯕ ꯍꯥꯏꯕꯗꯨ ꯑꯣꯏꯔꯝꯃꯤ꯫ ꯆꯪꯕ ꯌꯥꯗꯕ ꯁꯨꯛꯂ ꯁꯨꯛꯂꯕ ꯂꯣꯛꯂꯝ ꯀꯌꯥ ꯃꯔꯨꯝ ꯑꯃꯁꯨ ꯂꯩ꯫ ꯂꯣꯛꯂꯝꯁꯤꯡ ꯑꯗꯨꯗ ꯆꯪꯂꯝꯒꯗ꯭ꯔꯥ ꯍꯥꯏꯕꯗꯨ ꯑꯩꯈꯣꯏꯁꯨ ꯑꯃꯠꯇ ꯈꯪꯗꯦ꯫ ꯃꯥꯏꯕꯗꯨꯅꯁꯨ ꯊꯤꯔꯦ꯫ ꯊꯤꯕ ꯌꯥꯕ ꯊꯤꯔꯕ ꯃꯇꯨꯡ ꯃꯥꯆꯧꯕꯤꯗꯨ ꯐꯪꯗ꯭ꯔꯦ꯫ ꯃꯥꯏꯕ ꯑꯗꯨꯅ ꯑꯁꯨꯝꯅ ꯍꯥꯏꯔꯛꯈꯤ, "ꯉꯁꯤ ꯐꯪꯗ꯭ꯔꯕꯅꯤꯅ ꯍꯌꯦꯡ ꯑꯃꯨꯛ ꯊꯤꯕ ꯍꯥꯏꯕꯗꯨꯅꯤ꯫ ꯃꯐꯝ ꯑꯁꯤꯗ ꯃꯤꯁꯤꯡ ꯑꯁꯤ ꯂꯩꯌꯨ ꯍꯥꯏꯕꯗꯤ ꯌꯥꯗꯕꯅꯤꯅ ꯌꯨꯝ ꯌꯨꯝꯗ ꯍꯟꯅꯕ ꯇꯥꯔꯦ꯫" ꯕꯥꯆꯧꯗꯨꯁꯨ ꯃꯁꯥꯗꯣ ꯀꯞꯄ ꯍꯧꯔꯛꯂꯤ꯫ "ꯇꯥꯆꯧ, ꯌꯨꯝꯗ ꯍꯟꯅꯕ ꯇꯧꯔꯁꯤ ꯂꯥꯎ, ꯍꯌꯦꯡ ꯒ꯭ꯌꯥꯟ ꯇꯥꯅ ꯑꯃꯨꯛ ꯊꯤꯔꯁꯤ꯫" ꯕꯥꯆꯧꯗꯨꯁꯨ ꯃꯁꯥꯗꯣ ꯆꯠꯂꯣ ꯍꯥꯏꯕ ꯄꯥꯛ ꯌꯥꯗꯦ, ꯂꯥꯛꯂꯣ ꯍꯥꯏꯕꯁꯨ ꯌꯥꯗ꯭ꯔꯕꯗꯨꯗ ꯃꯌꯥꯝ ꯆꯪꯗꯨꯅ ꯊꯦꯝꯂꯤ꯫ ꯑꯁꯨꯝ ꯇꯧꯗꯅ ꯑꯩꯈꯣꯏꯁꯤ ꯕꯥꯆꯧꯗꯣ ꯅꯝꯗꯅ ꯌꯨꯝꯗ ꯄꯨꯔꯛꯂꯤ꯫ ꯌꯨꯝꯗ ꯄꯨꯔꯛꯂꯕ ꯀꯥꯟ ꯑꯗꯨꯗ ꯑꯩꯈꯣꯏ ꯃꯌꯥꯝ ꯑꯁꯤꯁꯨ ꯆꯥꯛ ꯏꯁꯤꯡꯒ ꯑꯃꯠꯇ ꯆꯥꯐꯝ ꯊꯛꯐꯝ ꯈꯪꯗꯦ꯫ ꯅꯨꯃꯤꯠꯇꯨꯃꯗꯤ ꯑꯩꯈꯣꯏꯁꯤ ꯃꯥꯆꯧꯕꯤꯗꯨ ꯐꯪꯗ꯭ꯔꯕꯗꯨꯗ ꯏꯃꯥꯗ ꯌꯥꯝꯅ ꯊꯤꯅ ꯕꯕꯥꯅꯁꯨ ꯉꯥꯡꯂꯝꯃꯤ꯫ ꯏꯃꯥꯁꯨ ꯀꯔꯤꯒꯨꯝꯕ ꯑꯃꯠꯇ ꯈꯨꯝꯗꯦ, ꯇꯨꯃꯤꯟꯅ ꯑꯗꯨꯃꯛ ꯂꯩ꯫ ꯑꯁꯨꯝ ꯇꯧꯗꯅ ꯃꯊꯪꯒꯤ ꯅꯨꯃꯤꯠ ꯑꯗꯨ ꯊꯤꯔꯦ꯫ ꯃꯊꯪꯒꯤ ꯅꯨꯃꯤꯠ ꯑꯁꯤꯁꯨ ꯀꯔꯤꯒꯨꯝꯕ ꯑꯃꯠꯇ ꯍꯦꯛ ꯐꯪꯗꯦ꯫ ꯑꯗꯨꯝꯅ ꯐꯪꯗꯕꯗꯨꯗ ꯑꯩꯈꯣꯏ ꯃꯌꯥꯝ ꯑꯁꯤꯁꯨ ꯃꯊꯥ ꯁꯥꯕ ꯍꯥꯏꯕꯗꯨ ꯑꯣꯏꯔꯦ꯫ ꯅꯨꯃꯤꯠ ꯅꯤꯅꯤ ꯍꯨꯝꯅꯤ ꯆꯪꯅ ꯑꯃꯨꯛ ꯊꯤꯔꯦ, ꯑꯗꯨꯁꯨ ꯐꯪꯗ꯭ꯔꯦ꯫ ꯑꯗꯨꯕꯨ ꯅꯣꯡꯃ ꯏꯈꯪ ꯈꯪꯍꯧꯗꯅ ꯅꯨꯃꯤꯠ ꯃꯔꯤꯅꯤ ꯁꯨꯕ ꯅꯨꯃꯤꯠ ꯑꯃꯗ ꯅꯨꯃꯤꯗꯥꯡ ꯋꯥꯏꯔꯝꯒꯤ ꯃꯇꯝ ꯑꯗꯨꯗ ꯑꯁꯣꯝ ꯃꯇꯥꯏ ꯊꯪꯕ ꯂꯣꯛ, ꯍꯥꯏꯕꯗꯤ ꯅꯥꯀꯜ ꯊꯪꯕ ꯆꯤꯡ ꯑꯗꯨꯒꯤ ꯆꯤꯡꯃꯥꯏ ꯊꯪꯕ ꯁꯔꯨꯛ ꯃꯇꯣꯜ ꯑꯣꯏꯔꯞꯅ ꯅꯨꯄꯤ ꯑꯃꯅ ꯌꯥꯝꯅ ꯀꯟꯅ ꯂꯥꯎꯈꯤꯕꯒꯤ ꯃꯈꯣꯜ ꯑꯃ ꯇꯥꯈꯤ꯫ ꯃꯈꯣꯜ ꯑꯗꯨ ꯍꯦꯛ ꯇꯥꯔꯛꯂꯕ ꯀꯥꯟ ꯑꯗꯨꯗ ꯃꯌꯥꯝ ꯑꯁꯤꯁꯨ ꯃꯈꯣꯜ ꯇꯥꯔꯛꯂꯤꯕ ꯃꯥꯏꯀꯩ ꯑꯁꯣꯝꯗꯣ ꯃꯗꯨꯗ ꯂꯦꯞꯄ ꯂꯩꯇꯅ ꯑꯗꯨꯃꯛ ꯆꯠꯂꯤ꯫ ꯅꯨꯄꯤ ꯑꯗꯨ ꯑꯅꯤꯔꯛ ꯈꯛꯇꯪ ꯂꯥꯎꯔꯝꯂꯤ꯫ ꯑꯅꯤꯔꯛ ꯂꯥꯎꯔꯛꯄꯒꯤ ꯃꯈꯣꯜꯁꯤꯡ ꯑꯗꯨ ꯑꯩꯈꯣꯏꯁꯨ ꯃꯥꯏꯀꯩ ꯁꯣꯝꯗꯅꯤ ꯍꯥꯏꯗꯅ ꯃꯥꯅ ꯃꯥꯅ ꯊꯣꯛꯄ ꯇꯧꯗꯨꯅ ꯑꯃꯅ ꯂꯝꯖꯤꯡꯗꯨꯅ ꯇꯧꯔꯒ ꯆꯠꯂꯤ꯫ ꯂꯝꯖꯤꯡꯂꯤꯕ ꯃꯤꯁꯛ ꯑꯗꯨꯅ ꯑꯗꯨꯝ ꯆꯠꯂꯕ ꯀꯥꯟ ꯑꯗꯨꯗ ꯌꯥꯝꯅ ꯑꯉꯛꯄ ꯊꯧꯗꯣꯛ ꯑꯃꯗ ꯂꯣꯛ ꯌꯥꯝꯅ ꯁꯨꯛꯂꯕ ꯂꯣꯛ ꯑꯃ ꯂꯩꯔꯝꯃꯤ꯫ ꯂꯣꯛ ꯑꯗꯨꯒꯤ ꯃꯈꯥ ꯋꯥꯏꯗꯨꯗ ꯅꯨꯄꯤ ꯑꯃꯒꯤ ꯐꯤꯔꯣꯜ ꯃꯆꯦꯠ ꯃꯆꯦꯠ ꯇꯥꯔꯤꯕꯗꯨ ꯑꯩꯈꯣꯏꯁꯨ ꯎꯔꯛꯂꯤ꯫ ꯃꯇꯧ ꯑꯗꯨꯗ ꯃꯥꯆꯧꯕꯤꯅ ꯁꯦꯠꯈꯤꯕ ꯐꯅꯦꯛ ꯑꯃ ꯌꯥꯜꯂꯒ ꯂꯩꯔꯝꯃꯤ꯫ ꯃꯥꯆꯧꯕꯤꯅ ꯁꯦꯠꯈꯤꯕ ꯐꯅꯦꯛ ꯑꯗꯨꯅꯤ ꯍꯥꯏꯔꯒ ꯏꯃꯥꯗꯨꯁꯨ ꯃꯆꯤꯟꯗ ꯃꯨꯔꯨꯝ ꯃꯨꯔꯨꯝ ꯁꯣꯜꯂꯒ ꯀꯞꯄꯤ꯫ ꯈꯔ ꯀꯨꯝꯊꯔꯒ ꯌꯦꯡꯂꯨꯕ ꯃꯇꯝꯗ ꯃꯥꯆꯧꯕꯤꯒꯤ ꯃꯀꯣꯛ ꯑꯗꯨ ꯅꯣꯝꯄꯥꯛ ꯑꯃꯗ ꯌꯩꯁꯤꯟꯗꯨꯅ ꯃꯁꯥꯗꯣ ꯃꯁꯥ ꯄꯨꯝꯕ ꯏꯒꯤ ꯏ ꯉꯥꯛꯇ ꯇꯩꯗꯨꯅ ꯑꯁꯤꯕ ꯍꯛꯆꯥꯡ ꯑꯣꯏꯅ ꯐꯪꯂꯤ꯫ ꯀꯔꯤꯗꯤ ꯎꯄꯥꯏ ꯂꯩ? ꯑꯁꯤꯕ ꯍꯛꯆꯥꯡ ꯑꯣꯏꯅ ꯐꯪꯂꯕꯗꯨꯗ ꯃꯌꯥꯝ ꯑꯁꯤꯁꯨ ꯏꯉꯛ ꯉꯛꯂꯦ꯫ ꯑꯗꯨꯕꯨ ꯑꯁꯤꯕ ꯍꯛꯆꯥꯡ ꯑꯗꯨ ꯑꯗꯨꯝ ꯊꯝꯕꯗꯤ ꯌꯥꯗꯕꯅꯤꯅ ꯌꯨꯝ ꯇꯥꯟꯅ ꯄꯨꯔꯛꯂꯦ꯫ ꯅꯨꯃꯤꯠꯇꯨꯃꯗꯤ ꯌꯥꯝꯅ ꯀꯤ꯫ ꯕꯥꯆꯧꯁꯨ ꯋꯥꯟꯊ ꯋꯥꯟꯊ ꯌꯥꯝꯅ ꯀꯞꯄ ꯍꯥꯏꯕꯗꯨ ꯑꯣꯏꯔꯝꯃꯤ꯫ ꯃꯆꯥꯅꯨꯄꯤꯁꯤꯡ, ꯍꯥꯏꯕꯗꯤ ꯏꯆꯦꯁꯤꯡ, ꯗꯗꯥꯁꯤꯡ ꯑꯗꯨꯁꯨ ꯌꯥꯝꯅ ꯀꯞꯄ ꯍꯥꯏꯕꯗꯨ ꯑꯣꯏꯔꯝꯃꯤ꯫ ꯑꯁꯨꯝ ꯇꯧꯗꯨꯅ ꯂꯩꯔꯤꯉꯩ ꯇꯥꯟꯖꯥ ꯑꯗꯨꯗ ꯂꯩꯀꯥꯏꯒꯤ ꯃꯤꯌꯥꯝ ꯆꯪꯗꯨꯅ ꯁꯦꯕꯥ ꯇꯧꯕꯗꯨ ꯃꯄꯨꯡ ꯐꯥꯅ ꯇꯧꯔꯁꯤ ꯍꯥꯏꯗꯨꯅ ꯃꯌꯥꯝꯅ ꯍꯥꯏꯅꯔꯛꯂꯦ꯫ ꯅꯨꯃꯤꯗꯥꯡꯒꯤ ꯃꯇꯝ ꯑꯣꯏꯔꯕꯁꯨ ꯁꯦꯕꯥ ꯇꯧꯕꯗꯨ ꯑꯗꯨꯝ ꯄꯨꯊꯣꯛꯇꯨꯅ ꯇꯧꯈ꯭ꯔꯦ꯫ ꯇꯧꯕꯇꯕꯨ ꯃꯥꯆꯧꯕꯤꯒꯤ ꯃꯁꯥꯗꯣ ꯈꯔ ꯃꯈꯩꯗꯤ ꯁꯣꯛꯆꯤꯟꯕꯗꯤ ꯍꯧꯔꯝꯃꯤ꯫ ꯑꯩꯈꯣꯏ ꯃꯌꯥꯝꯅ ꯈꯜꯂꯤꯕꯁꯤꯅ ꯅꯨꯃꯤꯠ ꯇꯥꯔꯝꯗꯥꯏꯒꯤ ꯃꯇꯝ ꯑꯗꯨꯗ ꯂꯥꯎꯔꯛꯈꯤꯕꯗꯨ ꯀꯅꯥꯅꯣ ꯁꯤꯅꯤ꯫ ꯃꯥꯆꯧꯕꯤꯒꯤ ꯑꯁꯤꯕ ꯍꯛꯆꯥꯡ ꯇꯥꯔꯝꯕꯁꯤꯗ ꯃꯥꯆꯧꯕꯤꯒꯤ ꯊꯋꯥꯏꯅ ꯂꯥꯎꯔꯛꯄ ꯑꯣꯏꯔꯝꯕ ꯌꯥꯏ ꯍꯥꯏꯗꯅ ꯃꯌꯥꯝꯁꯤꯡ ꯑꯁꯤꯅ ꯍꯥꯏꯅꯔꯦ꯫ ꯑꯁꯨꯝ ꯇꯧꯗꯅ ꯁꯦꯕꯥꯗꯨꯁꯨ ꯃꯄꯨꯡ ꯐꯥꯅ ꯂꯣꯏꯈꯤꯕꯗ ꯑꯍꯤꯡꯒꯤ ꯄꯨꯡ 12 ꯈꯔ ꯍꯦꯜꯂꯛꯂꯦ꯫ ꯑꯩꯈꯣꯏ ꯃꯌꯥꯝ ꯑꯁꯤꯁꯨ ꯆꯥꯛꯀ ꯑꯃꯠꯇ ꯆꯥꯅꯗ꯭ꯔꯕꯗꯨꯗ ꯏꯃꯥꯅ ꯑꯁꯨꯝꯅ ꯍꯥꯏꯔꯛꯈꯤ, "ꯆꯥꯛ ꯏꯁꯤꯡ ꯑꯁꯤꯁꯨ ꯑꯃꯠꯇ ꯆꯥꯅꯗ꯭ꯔꯕꯅꯤꯅ ꯆꯥ ꯈꯔ ꯈꯔ ꯂꯣꯜꯂꯒ ꯊꯛꯄꯅꯗꯤ ꯐꯔꯣꯏꯗ꯭ꯔꯥ?" ꯕꯕꯥꯅ, "ꯌꯥꯔꯦ, ꯆꯥꯗꯣ ꯌꯥꯝꯕ ꯌꯥꯝꯗꯕ ꯈꯔ ꯈꯔ ꯂꯣꯜꯂꯛꯎ꯫ ꯆꯥꯛꯁꯨ ꯆꯥꯕ ꯌꯥꯗ꯭ꯔꯕꯅꯤꯅ ꯆꯥꯗꯣ ꯑꯣꯏꯅ ꯊꯛꯂꯒ ꯈꯥꯡꯂꯁꯤ" ꯍꯥꯏꯗꯨꯅ ꯏꯃꯥꯅ ꯆꯥꯗꯣ ꯂꯣꯜꯂꯛꯂꯤ꯫ ꯆꯥꯗꯣ ꯊꯛꯂꯕ ꯃꯇꯨꯡꯗ ꯑꯩꯈꯣꯏꯁꯤ ꯄꯣꯊꯥꯅꯕꯅꯤ ꯍꯥꯏꯗꯨꯅ ꯇꯧꯅꯔꯛꯂꯤ꯫ ꯃꯥꯆꯧꯕꯤꯅ ꯆꯠꯂꯛꯄ ꯁꯤꯡꯁꯤꯡ ꯑꯗꯨ ꯑꯩꯈꯣꯏꯒ ꯃꯈꯣꯏꯒ ꯇꯥꯏꯅꯕ ꯀꯔꯛ ꯌꯦꯅꯈꯥꯒꯤ ꯄꯔꯦꯡ ꯑꯗꯨꯗ ꯊꯝꯕꯅꯤ꯫ ꯑꯩꯁꯦ ꯑꯍꯤꯡ ꯑꯗꯣ ꯄꯥꯛꯅ ꯍꯦꯛꯇ ꯇꯨꯝꯃꯨ ꯍꯥꯏꯕꯁꯨ ꯌꯥꯗꯦ꯫ ꯑꯩꯒ ꯈꯪꯅꯖꯔꯤꯕ ꯅꯨꯄꯥꯗꯨꯒꯁꯨ ꯋꯥꯔꯤ ꯋꯥꯇꯥꯏ ꯈꯔ ꯁꯥꯟꯅꯩ꯫ ꯃꯥꯆꯧꯕꯤꯅ ꯂꯩꯇꯕ ꯑꯗꯨꯗ ꯑꯩꯁꯨ ꯏꯁꯥꯁꯤ ꯈꯔ ꯃꯈꯩꯗꯤ ꯀꯞꯄꯤ꯫ ꯑꯩꯒ ꯈꯪꯅꯖꯔꯤꯕ ꯅꯨꯄꯥ ꯑꯗꯨꯅꯁꯨ ꯑꯩꯅ ꯀꯞꯂꯤꯕꯗꯣ ꯃꯍꯥꯛꯅ ꯊꯦꯝꯂꯛꯏ꯫ "ꯐꯔꯦꯁꯦ, ꯑꯩꯁꯨ ꯇꯨꯝꯅꯤꯡꯂꯛꯏ꯫ ꯇꯨꯝꯊꯅꯕ ꯇꯧꯔꯒꯦ꯫ ꯍꯌꯦꯡ ꯒ꯭ꯌꯥꯟ ꯇꯥꯅ ꯋꯥꯔꯤ ꯑꯁꯤ ꯁꯥꯟꯅꯔꯁꯤ꯫" ꯃꯍꯥꯛ ꯑꯗꯨꯁꯨ ꯍꯣꯏ ꯍꯣꯏ ꯍꯥꯏꯗꯨꯅ ꯊꯝꯈ꯭ꯔꯦ꯫ ꯑꯩꯁꯨ ꯇꯨꯝꯊꯔꯒꯦ ꯍꯥꯏꯗꯅ ꯈꯔ ꯎꯏꯔꯨꯝ ꯁꯥꯔꯨꯝ ꯇꯧꯔꯛꯂꯕ ꯃꯇꯝ ꯑꯗꯨꯗ ꯅꯨꯄꯤ ꯑꯃꯅ ꯌꯥꯝꯅ ꯋꯥꯅ ꯁꯤꯡ ꯆꯟꯗꯨꯅ ꯄꯨꯔꯛꯂꯒ ꯗꯥꯔꯤꯒꯤ ꯃꯊꯛ ꯊꯪꯕ ꯁꯔꯨꯛ ꯑꯗꯨꯗ ꯁꯤꯡ ꯑꯗꯨ ꯙꯝ ꯂꯥꯎꯅ ꯊꯝꯂꯒ ꯁꯣꯔ ꯃꯄꯤ ꯑꯃ ꯁꯥꯡꯅ ꯍꯣꯟꯕꯒꯤ ꯇꯧꯔꯛꯂꯦ꯫ ꯁꯣꯔ ꯁꯥꯡꯅ ꯍꯣꯟꯕꯒꯤ ꯃꯈꯣꯜ ꯑꯗꯨ ꯇꯥꯔꯛꯂꯕ ꯀꯥꯟ ꯑꯗꯨꯗ ꯑꯩꯒꯤ ꯏꯁꯥꯁꯤ ꯀꯅꯥꯅꯣ ꯍꯥꯏꯗꯅ ꯋꯥꯈꯜꯗ ꯈꯜꯂꯛꯂꯦ꯫ ꯑꯍꯤꯡꯒꯤ ꯃꯤꯆꯤꯛ ꯃꯤꯔꯥꯎꯈꯣꯜ ꯑꯃꯠꯇ ꯇꯥꯔꯛꯇ꯭ꯔꯕ ꯃꯇꯝ ꯑꯁꯤꯗ ꯁꯤꯡ ꯆꯟꯕꯁꯤ ꯀꯅꯥꯅ ꯂꯥꯛꯀꯗꯧꯔꯤꯕꯅꯣ?" ꯍꯥꯏꯗꯅ ꯂꯩꯔꯤꯉꯩ ꯇꯥꯟꯖꯥꯁꯤꯗ ꯂꯩꯀꯥꯏꯁꯤꯗ ꯂꯣꯏꯅꯔꯤꯕ ꯍꯨꯏ ꯃꯌꯥꯝꯁꯤꯡ ꯑꯗꯨꯁꯨ ꯌꯥꯝꯅ ꯀꯟꯅ ꯀꯟꯅ ꯍꯦꯛꯇ ꯈꯣꯡꯅꯔꯛꯂꯦ꯫ ꯍꯨꯏ ꯈꯣꯡꯕꯒꯤ ꯃꯈꯣꯜꯁꯤꯡ ꯑꯗꯨ ꯇꯥꯔꯛꯂꯕꯗꯨꯗ ꯑꯩꯒꯤ ꯏꯁꯥꯁꯤ ꯑꯃꯨꯛꯀꯁꯨ ꯍꯦꯟꯅ ꯀꯤꯔꯛꯂꯦ꯫ ꯍꯨꯏ ꯈꯣꯡꯂꯤꯕꯅꯤ ꯍꯥꯏꯗꯅ ꯇꯧꯔꯤꯕꯁꯤꯁꯨ ꯌꯥꯝꯅ ꯀꯟꯅ ꯀꯟꯅ ꯍꯦꯛꯇ ꯈꯣꯡꯕ ꯅꯠꯇꯦ, ꯀꯞꯄꯣꯏ ꯀꯔꯤꯕꯣꯏ ꯇꯧꯔꯒ ꯈꯣꯡꯉꯤ꯫ ꯍꯨꯏ ꯈꯨꯈꯣꯡ ꯑꯗꯨꯒ ꯇꯥꯔꯛꯂꯤꯕ ꯈꯣꯟꯖꯦꯜꯁꯤꯡ ꯑꯗꯨꯒ ꯑꯩꯒꯤ ꯏꯁꯥꯁꯤ ꯀꯌꯥ ꯍꯩꯅꯔꯛꯇ꯭ꯔꯦ꯫ ꯁꯤꯡ ꯊꯝꯕꯒꯤ ꯃꯈꯣꯜꯁꯤꯡ ꯑꯗꯨ ꯇꯥꯈ꯭ꯔꯕ ꯃꯇꯨꯡꯗ ꯅꯨꯄꯤ ꯑꯃꯅ ꯐꯝꯊꯗꯨꯅ ꯁꯤꯡꯁꯤꯡ ꯑꯗꯨ ꯃꯊꯦꯛ ꯃꯊꯦꯛ ꯁꯥꯗꯟ ꯊꯥꯔ ꯊꯥꯔꯒ ꯀꯛꯄꯒꯤ ꯃꯈꯣꯜ ꯑꯃ ꯑꯩꯁꯤ ꯇꯥꯔꯛꯂꯦ꯫ ꯃꯈꯣꯜ ꯑꯗꯨ ꯇꯥꯔꯛꯂꯕ ꯀꯥꯟ ꯑꯗꯨꯗ ꯑꯩꯒꯤ ꯏꯁꯥꯁꯤ ꯂꯋꯥꯏ ꯂꯨꯇꯣꯟ ꯁꯥꯠꯄ ꯍꯥꯏꯕꯗꯨ ꯑꯣꯏꯈ꯭ꯔꯦ꯫ ꯑꯩꯒꯤ ꯏꯅꯥꯛꯇ ꯇꯨꯝꯂꯤꯕ, ꯍꯥꯏꯕꯗꯤ ꯀꯥꯡꯊꯣꯟ ꯑꯗꯨꯒꯤ ꯋꯥꯡꯃꯗ ꯊꯪꯅꯕ ꯀꯥꯡꯊꯣꯟ ꯑꯃꯗ ꯇꯨꯝꯂꯤꯕ ꯏꯃꯥꯗꯣ ꯀꯧꯕ ꯐꯥꯎ ꯉꯝꯂꯝꯗꯦ꯫ ꯌꯦꯅꯈꯥꯒꯤ ꯃꯅꯤꯡ ꯊꯪꯕ ꯁꯔꯨꯛ ꯑꯁꯤꯗ ꯁꯤꯡ ꯊꯦꯛꯄꯒꯤ ꯃꯈꯣꯜ ꯑꯃ ꯇꯥꯔꯛꯂꯤꯕꯁꯤ ꯀꯅꯥꯅꯣ ꯑꯁꯤꯕꯨ? ꯍꯥꯏꯗꯅ ꯋꯥꯈꯜ ꯈꯜꯂꯒ ꯂꯩꯔꯤꯉꯩ ꯑꯗꯨꯗ ꯅꯨꯄꯤ ꯑꯗꯨ ꯑꯃꯨꯛ ꯐꯨꯛ ꯍꯧꯒꯠꯇꯨꯅ ꯃꯄꯥꯟ ꯊꯪꯕ ꯁꯔꯨꯛ, ꯍꯥꯏꯕꯗꯤ ꯁꯨꯃꯥꯡ ꯃꯇꯣꯜ ꯊꯪꯕ ꯁꯔꯨꯛ ꯑꯗꯨꯗ ꯑꯃꯨꯛꯁꯨ ꯆꯠꯈꯤꯕꯒꯨꯝ ꯇꯧꯏ꯫ ꯑꯁꯨꯝ ꯇꯧꯗꯅ ꯃꯈꯣꯜ ꯑꯗꯨ ꯑꯃꯠꯇ ꯇꯥꯈꯤꯗ꯭ꯔꯦ꯫ ꯃꯈꯥ ꯇꯥꯅ ꯑꯩꯁꯨ ꯑꯗꯨꯃꯛ ꯄꯣꯊꯥꯔꯦ꯫ ꯅꯣꯡꯉꯥꯜꯂꯛꯂꯕ ꯀꯥꯟꯗ ꯃꯥꯆꯧꯕꯤꯒꯤ ꯃꯟꯇꯣꯞ ꯑꯗꯨ ꯈꯟꯒꯠꯂꯤ꯫ ꯁꯨꯃꯥꯡ ꯑꯗꯨꯗ ꯂꯩꯀꯥꯏꯒꯤ ꯖꯤꯡꯒ ꯈꯔ ꯂꯧꯗꯨꯅ ꯑꯗꯨꯝ ꯈꯟꯒꯠꯂꯤ꯫ ꯅꯨꯃꯤꯠꯇꯨꯒꯤ ꯅꯨꯃꯤꯗꯥꯡꯅꯤ꯫ ꯑꯩꯁꯨ ꯆꯥꯛ ꯑꯗꯨ ꯊꯣꯡꯉꯤ꯫ ꯃꯅꯤꯡ ꯑꯣꯏꯔꯞꯅ ꯑꯩꯁꯤ ꯈꯨꯖꯥꯝ ꯍꯩꯗꯣꯛꯄ ꯊꯣꯛꯀꯦ ꯍꯥꯏꯗꯅ ꯀꯔꯤꯒꯨꯝꯕ ꯑꯃꯠꯇ ꯈꯟꯕ ꯇꯧꯗ ꯈꯨꯖꯥꯝ ꯑꯗꯨ ꯍꯩꯗꯣꯛꯄ ꯊꯣꯛꯂꯝꯃꯤ꯫ ꯑꯩꯅ ꯈꯨꯖꯥꯝ ꯑꯗꯨ ꯍꯩꯗꯣꯛꯀꯦ ꯍꯥꯏꯗꯅ ꯌꯦꯅꯈꯥꯗꯨꯗ ꯊꯣꯛꯂꯛꯄ ꯃꯇꯝ, ꯈꯨꯖꯥꯝ ꯍꯦꯛ ꯍꯩꯗꯣꯛꯄ ꯀꯥꯟ ꯑꯗꯨꯗ ꯃꯥꯆꯧꯕꯤꯍꯣꯏꯒꯤ ꯇꯥꯏꯅꯕ ꯀꯥꯔꯛ, ꯍꯥꯏꯕꯗꯤ ꯃꯈꯣꯏꯒꯤ ꯂꯦꯇ꯭ꯔꯤꯟ ꯂꯩꯔꯤꯕ ꯃꯥꯏꯀꯩ ꯑꯁꯣꯝꯗ ꯀꯅꯥꯒꯨꯝꯕ ꯑꯃ ꯇꯞꯅ ꯇꯞꯅ ꯅꯨꯄꯤ ꯑꯃ ꯂꯦꯞꯇꯨꯅ ꯂꯩꯕꯗꯣ ꯑꯩꯁꯨ ꯎꯔꯛꯂꯦ꯫ ꯅꯨꯄꯤ ꯑꯗꯨ ꯍꯥꯏꯐꯦꯠ ꯂꯦꯡꯕꯒꯨꯝꯅꯁꯨ ꯇꯧꯏ꯫ ꯑꯩꯅ ꯀꯅꯥꯅꯣ ꯍꯥꯏꯗꯅ ꯃꯨꯟꯅ ꯌꯦꯡꯉꯤ꯫ ꯃꯨꯟꯅ ꯌꯦꯡꯁꯤꯜꯂꯨꯕ ꯃꯇꯝꯗꯅ ꯀꯅꯥꯒꯨꯝꯕ ꯑꯃꯠꯇ ꯍꯦꯛ ꯂꯩꯔꯝꯗꯦ꯫ ꯍꯧꯖꯤꯛꯋꯥꯏꯗ ꯃꯁꯤꯗ ꯃꯃꯤ ꯑꯃ ꯂꯦꯞꯄꯒ ꯂꯩꯔꯝꯗꯥꯏꯅꯦ, ꯑꯗꯨꯒ ꯀꯗꯥꯏ ꯇꯥꯅ ꯆꯠꯈ꯭ꯔꯕ? ꯑꯁꯤ ꯍꯥꯏꯔꯒ ꯋꯥꯈꯜꯗ ꯈꯟꯗꯨꯅ ꯂꯩꯔꯤꯉꯩ ꯇꯥꯟꯖꯥꯗꯨꯗ ꯃꯥꯆꯧꯕꯤꯒꯤ ꯍꯦꯛ ꯂꯦꯇ꯭ꯔꯤꯟ ꯊꯪꯕ ꯃꯥꯏꯀꯩ ꯑꯁꯣꯝꯗ ꯍꯧꯔꯤꯕ ꯅꯣꯕꯥꯞ ꯄꯥꯝꯕꯤ ꯑꯗꯣ ꯀꯅꯥꯒꯨꯝꯕ ꯃꯤꯁꯛ ꯑꯃꯅ ꯀꯗꯛ ꯀꯗꯛ ꯂꯥꯎꯅ ꯍꯦꯛꯇ ꯅꯤꯛꯄ ꯍꯧꯔꯛꯂꯤ꯫ ꯃꯗꯨ ꯎꯔꯨꯕ ꯀꯥꯟꯗ ꯑꯩꯒꯤ ꯏꯁꯥꯁꯤ ꯇꯨ ꯆꯨꯡꯈꯤꯕ ꯈꯪꯍꯧꯗꯦ꯫ ꯃꯥꯆꯧꯕꯤꯍꯣꯏꯒꯤ ꯅꯣꯕꯥꯞ ꯑꯁꯤꯗꯤ ꯀꯅꯥꯅ ꯅꯤꯛꯂꯤꯕ ꯑꯁꯤꯗꯤ?" ꯑꯁꯤ ꯍꯥꯏꯗꯅ ꯋꯥꯈꯜꯗ ꯈꯟꯗꯨꯅ ꯂꯩꯔꯤꯉꯩ ꯆꯩꯔꯛ ꯑꯗꯨꯗ ꯖꯤꯡꯒ ꯃꯅꯨꯡ ꯊꯪꯕ ꯁꯔꯨꯛ, ꯍꯥꯏꯕꯗꯤ ꯃꯈꯣꯏꯒꯤ ꯂꯦꯇ꯭ꯔꯤꯟꯒꯤ ꯖꯤꯡꯒꯅ ꯈꯥꯖꯤꯜꯂꯤꯕ ꯁꯔꯨꯛ ꯑꯗꯨꯗ, ꯃꯅꯨꯡ ꯊꯪꯕ ꯁꯔꯨꯛ ꯑꯗꯨꯗ ꯀꯅꯥꯒꯨꯝꯕ ꯑꯃꯅ ꯉꯪꯕꯒꯨꯝ ꯀꯔꯤꯒꯨꯝ ꯃꯈꯣꯜ ꯈꯔ ꯇꯥꯔꯛꯂꯤ꯫ ꯃꯗꯨꯒꯤꯁꯨ ꯃꯊꯛꯇ ꯊꯣꯡ ꯑꯗꯨ ꯘꯝ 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 ꯍꯥꯏꯗꯅ ꯍꯥꯡꯗꯣꯛ ꯍꯥꯡꯖꯤꯟ ꯁꯥꯟꯅꯕꯒꯤ ꯃꯈꯣꯜ ꯑꯃ ꯑꯩꯁꯤ ꯇꯥꯔꯛꯂꯤ꯫ ꯃꯇꯧ ꯑꯗꯨꯗ ꯑꯩꯒꯤ ꯏꯁꯥꯁꯤ ꯀꯤꯕꯅ ꯌꯥꯔꯛꯇ꯭ꯔꯦ꯫ ꯀꯣꯝꯄꯥꯛ ꯑꯗꯨ ꯍꯨꯟꯗꯣꯛꯂꯝꯂꯕ ꯃꯇꯨꯡ ꯏꯃꯨꯡ ꯇꯝꯅ ꯈꯔ ꯊꯨꯅ ꯆꯦꯟꯁꯤꯜꯂꯛꯂꯤ꯫ ꯃꯇꯧ ꯑꯗꯨꯗ ꯏꯃꯥꯅ ꯀꯩꯗꯧꯔꯒꯦ ꯍꯥꯏꯗꯅ ꯑꯩꯕꯨ ꯍꯪꯂꯛꯏ꯫ "ꯏꯃꯥ, ꯃꯥꯆꯧꯕꯤ ꯍꯣꯏꯒꯤ ꯂꯦꯇ꯭ꯔꯤꯟ ꯊꯪꯕ ꯃꯥꯏꯀꯩ ꯁꯣꯝꯗ ꯇꯥꯕꯗ ꯌꯥꯝꯅ ꯇꯨ ꯁꯨꯡꯂꯕ ꯀꯔꯤ ꯀꯔꯤꯅꯣ ꯃꯈꯣꯜ ꯈꯔ ꯇꯥꯔꯛꯏ꯫ ꯑꯗꯨꯒ ꯃꯥꯆꯧꯕꯤ ꯍꯣꯏꯒꯤ ꯂꯦꯇ꯭ꯔꯤꯟꯒꯤ ꯈꯥꯔꯤꯕ ꯖꯤꯡꯒꯁꯤꯗ ꯀꯔꯤꯒꯨꯝꯕ ꯃꯃꯤ ꯈꯔꯁꯨ ꯇꯥꯔꯛꯏ, ꯏꯃꯥ꯫" ꯏꯃꯥꯅ ꯌꯦꯡꯒꯦ ꯍꯥꯏꯗꯅ ꯃꯄꯥꯟ ꯇꯝꯅ ꯊꯣꯛꯇꯨꯅ ꯌꯦꯡꯉꯤ꯫ ꯑꯗꯨꯕꯨ ꯀꯔꯤꯒꯨꯝꯕ ꯑꯃꯠꯇ ꯃꯆꯤ ꯑꯃꯠꯇ ꯂꯦꯡꯂꯝꯗ꯭ꯔꯦ꯫ ꯀꯣꯝꯄꯥꯛ ꯑꯗꯨꯁꯨ ꯄꯨꯁꯤꯜꯂꯛꯂꯕ ꯀꯥꯟꯗ ꯏꯃꯥꯅ ꯑꯁꯨꯝꯅ ꯍꯥꯏ, "ꯌꯥꯔꯦꯁꯦ, ꯀꯩꯁꯨ ꯊꯣꯏꯅ ꯍꯦꯟꯅꯁꯨ ꯈꯟꯖꯤꯜꯂꯨꯔꯅꯨ ꯌꯥꯔꯦ꯫ ꯏꯃꯥꯅ ꯑꯗꯨꯝꯅ ꯍꯥꯏꯖꯔꯛꯄꯒꯤ ꯋꯥꯅꯤ꯫ ꯑꯩꯗꯤ ꯍꯧꯖꯤꯛ ꯇꯧꯈꯤꯕ ꯄꯨꯝꯅꯃꯛꯁꯤꯡ ꯑꯗꯨꯅ ꯃꯔꯝ ꯑꯣꯏꯗꯨꯅ ꯑꯩꯒꯤ ꯏꯁꯥꯁꯤ ꯀꯤꯕꯅ ꯌꯥꯗ꯭ꯔꯦ꯫ ꯃꯄꯥꯟꯗ ꯑꯍꯤꯡ ꯊꯣꯛꯄ ꯐꯥꯎꯕꯗ ꯀꯤꯕ ꯑꯃ ꯌꯥꯎꯔꯛꯂꯦ꯫ ꯃꯥꯆꯧꯕꯤ ꯍꯣꯏꯒꯤ ꯂꯩꯇꯕ ꯃꯐꯝ, ꯍꯥꯏꯕꯗꯤ ꯃꯈꯣꯏꯒꯤ ꯌꯨꯝ ꯑꯗꯨꯗ ꯑꯩꯁꯤ ꯑꯦꯟꯁꯥꯡ ꯃꯅꯥ ꯃꯁꯤꯡ ꯍꯌꯦꯡꯒꯤ ꯊꯣꯡꯅꯕꯒꯤꯗꯃꯛꯇ ꯁꯤꯟꯕ ꯂꯥꯡꯕ ꯈꯔ ꯇꯧꯒꯦ ꯍꯥꯏꯗꯅ ꯋꯥꯈꯜꯗꯁꯨ ꯈꯜꯂꯛꯄꯅꯤ꯫ ꯑꯗꯨꯕꯨ ꯇꯧꯔꯤꯕ ꯄꯨꯝꯅꯃꯛꯁꯤꯡ ꯑꯁꯤꯅ ꯃꯔꯝ ꯑꯣꯏꯗꯨꯅ ꯑꯩꯁꯨ ꯆꯠꯄ ꯉꯝꯂꯝꯗꯦ꯫ ꯑꯁꯨꯝ ꯇꯧꯗꯅ ꯑꯁꯇꯤ ꯍꯌꯦꯡꯅꯤ ꯍꯥꯏꯕ ꯅꯨꯃꯤꯠ ꯑꯗꯨꯒꯤ ꯅꯣꯡꯉꯥꯜꯂꯛꯄ ꯇꯥꯟꯖꯥꯅꯤ꯫ ꯅꯣꯡ ꯑꯗꯨꯁꯨ ꯄꯨꯡꯉꯥꯟ ꯉꯥꯟꯕꯃꯛꯇꯤ ꯑꯣꯏꯗ꯭ꯔꯤ꯫ ꯏꯃꯥꯗꯨꯁꯨ ꯍꯧꯒꯠꯂꯛꯄꯅꯤ꯫ ꯏꯃꯥꯅ ꯋꯥꯏ ꯇꯩꯒꯦ ꯍꯥꯏꯗꯅ ꯅꯨꯔꯥ ꯆꯐꯨ ꯑꯗꯨ ꯌꯦꯅꯈꯥ ꯃꯊꯛ ꯊꯪꯕ ꯁꯔꯨꯛ ꯑꯗꯨꯗ ꯂꯧꯊꯣꯛꯀꯦ ꯍꯥꯏꯗꯅ ꯆꯪꯂꯨꯕꯗ ꯃꯨꯁꯤꯟ ꯃꯨꯔꯕ ꯀꯅꯥꯒꯨꯝꯕ ꯑꯃ ꯂꯦꯞꯄꯒ ꯂꯩꯔꯝꯃꯤ ꯍꯥꯏ꯫ ꯏꯃꯥꯗꯨꯁꯨ ꯃꯁꯥꯗꯨ ꯑꯐꯤꯡ ꯑꯐꯥꯏ ꯑꯣꯏꯅ ꯈꯔ ꯊꯨꯅ ꯆꯦꯟꯊꯣꯔꯛꯇꯨꯅ ꯌꯥꯝꯅ ꯀꯟꯅ ꯍꯦꯛꯇ ꯂꯥꯎꯏ꯫ ꯃꯇꯧ ꯑꯗꯨꯗ ꯀꯩꯗꯧꯔꯒꯦ ꯍꯥꯏꯗꯅ ꯕꯕꯥꯅ ꯍꯪꯉꯤ꯫ ꯑꯩꯁꯨ ꯏꯃꯥꯒꯤ ꯃꯇꯧ ꯑꯗꯨꯗ ꯃꯤꯀꯞ ꯊꯣꯔꯛꯂꯤ꯫ ꯑꯗꯨꯒ ꯀꯩꯗꯧꯔꯒꯦ ꯍꯥꯏꯗꯅ ꯑꯩꯁꯨ ꯍꯪꯉꯤ꯫ ꯏꯃꯥꯅ ꯍꯧꯖꯤꯛ ꯉꯥꯏꯍꯥꯛꯇꯪꯒꯤ ꯃꯃꯥꯡꯗ ꯊꯣꯛꯈꯤꯕꯁꯤꯡ ꯑꯗꯨ ꯂꯣꯏꯅ ꯇꯝꯂꯤ꯫ ꯑꯁꯤꯒꯤ ꯅꯨꯔꯥ ꯆꯐꯨ ꯂꯧꯊꯣꯛꯀꯦ ꯍꯥꯏꯗꯅ ꯑꯩꯅ ꯆꯪꯕ ꯃꯇꯝ ꯑꯗꯨꯗ ꯁꯤꯒꯤ ꯌꯦꯅꯈꯥꯒꯤ ꯃꯅꯤꯡ ꯊꯪꯕ ꯁꯔꯨꯛ ꯑꯁꯤꯗ ꯅꯨꯄꯤꯒꯤ ꯁꯑꯣꯡ ꯁꯥꯗꯥꯗ ꯁꯤꯡꯁꯤꯡ ꯑꯗꯨꯒꯤ ꯃꯊꯛꯇ ꯐꯝꯂꯒ ꯂꯩꯔꯝꯃꯤ꯫ ꯃꯨꯁꯤꯟ ꯃꯨꯕ ꯃꯈꯩ꯫ ꯑꯩꯅ ꯂꯥꯎꯕꯗꯨꯗ ꯃꯍꯥꯛꯇꯤ ꯑꯗꯨꯝ ꯃꯐꯝ ꯃꯔꯥꯡ ꯈꯪꯗꯅ ꯃꯥꯡꯈ꯭ꯔꯦ꯫ ꯑꯩꯁꯨ ꯑꯗꯨꯝ ꯊꯣꯔꯛꯂꯦ꯫ ꯏꯃꯥꯒꯤ ꯋꯥꯍꯩꯁꯤꯡ ꯑꯗꯨ ꯇꯥꯕ ꯃꯇꯝꯗ ꯕꯕꯥꯅ ꯍꯥꯏꯐꯦꯠ ꯆꯪꯂꯒ ꯌꯦꯡꯂꯨꯕꯗ ꯀꯅꯥꯒꯨꯝꯕ ꯑꯃꯠꯇ ꯂꯩꯔꯝꯗꯦ꯫ ꯕꯕꯥꯅ, "ꯌꯥꯔꯦꯁꯦ, ꯀꯩꯁꯨ ꯍꯦꯟꯅ ꯊꯣꯏꯅ ꯈꯜꯂꯨꯔꯅꯨ ꯌꯥꯔꯦ꯫ ꯁꯣꯔꯥꯠ ꯑꯁꯤ ꯋꯥꯔꯕꯁꯨ ꯋꯥꯅ ꯑꯩꯈꯣꯏ ꯂꯣꯏꯁꯤꯟꯕ ꯐꯥꯎꯕꯇꯪꯗꯤ ꯉꯥꯏꯔꯁꯤ꯫" ꯃꯁꯤꯒꯤ ꯃꯇꯨꯡ ꯑꯁꯇꯤ ꯂꯣꯏꯈ꯭ꯔꯦ꯫ ꯁꯣꯔꯥꯠ ꯌꯧꯗ꯭ꯔꯤ ꯐꯥꯎꯕꯗꯤ ꯏꯃꯥꯒꯤ ꯃꯃꯪ ꯃꯍꯥ ꯑꯁꯤꯗ, "ꯏꯕꯦꯝꯃ, ꯁꯤꯡ ꯆꯟꯕ ꯆꯠꯂꯨꯁꯤ ꯂꯥꯎ" ꯍꯥꯏꯗꯅ ꯌꯥꯝꯅ ꯇꯣꯏꯅ ꯀꯧꯔꯛꯂꯦ ꯍꯥꯏꯗꯅ ꯃꯃꯪ ꯃꯍꯥ ꯌꯥꯝꯅ ꯅꯨꯡꯉꯥꯏꯇꯦ ꯍꯥꯏꯔꯝꯃꯤ꯫ ꯑꯩꯈꯣꯏꯁꯨ ꯁꯣꯔꯥꯠ ꯂꯣꯏꯕ ꯐꯥꯎꯕꯁꯤ ꯋꯥꯔꯕꯁꯨ ꯋꯥꯅ ꯈꯥꯡꯕ ꯍꯥꯏꯕꯗꯨ ꯑꯣꯏꯔꯝꯃꯤ꯫ ꯁꯣꯔꯥꯠ ꯂꯣꯏꯗ꯭ꯔꯤꯉꯩ ꯃꯅꯨꯡ ꯑꯁꯤꯗ ꯌꯦꯅꯈꯥꯒꯤ ꯀꯔꯛ ꯊꯪꯕ ꯁꯔꯨꯛ ꯑꯁꯤ ꯌꯥꯝꯅ ꯀꯟꯅ ꯍꯦꯛꯇ ꯁꯞꯇ꯭ꯔ ꯌꯥꯝꯅ ꯇꯧꯏ꯫ ꯅꯨꯄꯤ ꯑꯃꯅ ꯀꯔꯤꯒꯨꯝꯕ ꯃꯇꯝꯗ ꯁꯨꯠ ꯁꯨꯠ ꯂꯥꯎꯅ ꯀꯞꯄ, ꯑꯗꯨꯒ ꯌꯣꯝꯄꯥꯛ ꯄꯥꯏꯔꯒ ꯍꯦꯛꯇ ꯂꯩꯕꯥꯛꯁꯤꯡ ꯑꯁꯤ ꯂꯣꯏꯅ ꯍꯦꯛꯇ ꯌꯥꯟꯕꯒꯤ ꯃꯈꯣꯜ, ꯁꯤꯡ ꯊꯝꯕꯒꯤ ꯃꯈꯣꯜ ꯑꯁꯤꯅꯆꯤꯡꯕ ꯌꯥꯝꯅ ꯇꯥꯔꯝꯃꯤ꯫ ꯑꯩꯁꯨ ꯅꯣꯡꯃ ꯅꯨꯃꯤꯠ ꯑꯃ ꯚꯤꯗꯤꯑꯣ ꯀꯣꯜꯗ ꯋꯥꯔꯤ ꯁꯥꯟꯅꯔꯒ ꯑꯩꯒ ꯈꯪꯅꯖꯔꯤꯕ ꯅꯨꯄꯥ ꯑꯗꯨꯒ ꯑꯍꯤꯡꯒꯤ ꯃꯇꯝ ꯑꯗꯨꯗ ꯂꯩꯔꯝꯃꯤ꯫ ꯚꯤꯗꯤꯑꯣ ꯀꯣꯜ ꯋꯥꯔꯤ ꯁꯥꯟꯅ ꯁꯥꯟꯅꯅ ꯌꯦꯅꯈꯥꯒꯤ ꯃꯅꯤꯡ ꯊꯪꯕ ꯁꯔꯨꯛ, ꯃꯥꯆꯧꯕꯤꯒ ꯑꯩꯈꯣꯏꯒ ꯇꯥꯏꯅꯕ ꯀꯔꯛ ꯑꯁꯤꯗ ꯅꯨꯄꯤ ꯑꯃ ꯁꯨꯠ ꯁꯨꯠ ꯂꯥꯎꯅ ꯍꯤꯛꯅ ꯍꯤꯛꯅ ꯀꯞꯄꯒꯤ ꯃꯈꯣꯜ ꯑꯃ ꯇꯥꯔꯛꯂꯤ꯫ ꯃꯇꯧ ꯑꯗꯨꯗ ꯑꯩꯒꯤ ꯏꯁꯥꯁꯤ ꯀꯤꯕꯅ ꯌꯥꯗ꯭ꯔꯦ꯫ ꯑꯩꯒ ꯈꯪꯅꯖꯔꯤꯕ ꯅꯨꯄꯥ ꯑꯗꯨꯅꯁꯨ, "ꯐꯣꯟ ꯑꯗꯨ ꯊꯝꯈꯤꯅꯨ, ꯅꯪ ꯅꯁꯥ ꯅꯊꯟꯇ ꯂꯩꯕꯗꯣ ꯌꯥꯝꯅ ꯀꯤꯒꯅꯤ" ꯍꯥꯏꯗꯅ ꯑꯩꯉꯣꯟꯗ ꯐꯣꯟ ꯑꯗꯨ ꯊꯝꯍꯟꯗꯦ꯫ ꯃꯇꯧ ꯑꯗꯨꯗ ꯑꯩꯁꯨ ꯏꯃꯥꯗ ꯍꯧꯗꯣꯛꯂꯦ꯫ ꯏꯃꯥꯁꯨ ꯇꯧꯔꯤꯕ ꯄꯨꯝꯅꯃꯛꯁꯤꯡ ꯑꯗꯨ ꯇꯥꯔꯕ ꯃꯥꯜꯂꯦ꯫ ꯏꯃꯥꯅ ꯑꯁꯨꯝꯅ ꯍꯥꯏꯔꯛꯈꯤ, "ꯏꯕꯦꯝꯃ, ꯌꯦꯡꯉꯣ, ꯅꯃꯥꯆꯧꯕꯤꯒꯤ ꯁꯣꯔꯥꯠ ꯑꯁꯤ ꯍꯌꯦꯡ ꯍꯪꯆꯤꯠꯇ ꯉꯥꯏꯔꯕꯅꯤ꯫ ꯃꯁꯤ ꯐꯥꯎꯕꯗꯤ ꯑꯩꯈꯣꯏꯁꯨ ꯋꯥꯔꯕꯁꯨ ꯋꯥꯅ ꯉꯥꯏꯔꯁꯤ꯫ ꯑꯗꯨꯒ ꯃꯇꯨꯡ ꯇꯥꯔꯛꯄꯗ ꯂꯥꯏꯒꯤ ꯇꯤꯟꯒꯤ ꯈꯔ ꯇꯧꯔꯕ ꯃꯇꯨꯡꯗ ꯑꯗꯨꯝ ꯐꯈ꯭ꯔꯁꯅꯤꯗ" ꯍꯥꯏꯗꯅ ꯑꯩꯈꯣꯏꯁꯤ ꯂꯩꯔꯝꯃꯤ꯫ ꯅꯨꯃꯤꯠ ꯑꯗꯣ ꯌꯥꯝꯅꯁꯨ ꯀꯤꯈꯤ꯫ ꯑꯁꯨꯝ ꯇꯧꯗꯅ ꯃꯥꯆꯧꯕꯤꯒꯤ ꯁꯣꯔꯥꯠ ꯑꯗꯨ ꯃꯄꯨꯡ ꯐꯥꯅ ꯍꯦꯛ ꯂꯣꯏꯈ꯭ꯔꯕ ꯀꯥꯟ ꯑꯗꯨꯗ ꯇꯧꯔꯝꯂꯤꯕ ꯄꯨꯝꯅꯃꯛꯁꯤꯡ ꯑꯗꯨ ꯂꯣꯏꯅ ꯍꯦꯛꯇ ꯐꯈ꯭ꯔꯦ꯫ ꯑꯗꯨꯝꯅ ꯐꯈ꯭ꯔꯕ ꯀꯥꯟ ꯑꯗꯨꯗ ꯑꯩꯈꯣꯏꯁꯨ ꯏꯪꯅ ꯆꯤꯛꯅ ꯂꯩꯕ ꯍꯥꯏꯕꯗꯨ ꯑꯣꯏꯔꯝꯃꯤ꯫ ꯑꯗꯨꯕꯨ ꯇꯧꯔꯤꯕ ꯁꯞꯇ꯭ꯔ ꯄꯨꯝꯅꯃꯛꯁꯤꯡ ꯑꯗꯨꯗꯤ ꯃꯥꯏꯕ ꯑꯃꯅ ꯂꯥꯏ ꯈꯣꯏꯔꯝꯂꯕ ꯃꯇꯨꯡꯗ ꯍꯥꯟꯅꯒꯤ ꯃꯇꯧꯒꯨꯝ ꯏꯪꯅ ꯆꯤꯛꯅ ꯑꯗꯨꯃꯛ ꯂꯩꯈꯤ꯫ ꯃꯁꯤꯒꯤ ꯃꯇꯨꯡ ꯇꯥꯔꯛꯄꯗ ꯑꯩꯈꯣꯏ ꯈꯨꯜꯒꯤ ꯃꯅꯨꯡ ꯆꯟꯅ ꯂꯩꯕ ꯈꯔ ꯂꯥꯞꯇꯛꯅ ꯂꯩꯔꯤꯕ ꯈꯨꯜꯒꯤ ꯆꯤꯡ ꯑꯗꯨꯗ ꯀꯅꯥꯒꯨꯝꯕ ꯑꯃꯠꯇ ꯆꯪꯕꯗꯣ ꯀꯌꯥ ꯊꯣꯏꯅ ꯆꯪꯅꯕ ꯍꯥꯏꯕꯗꯣ ꯑꯣꯏꯈꯤꯗ꯭ꯔꯦ꯫ ꯃꯔꯛ ꯃꯔꯛꯇ ꯈꯔ ꯈꯔ ꯆꯤꯡꯈꯣꯡ ꯇꯝꯅ ꯆꯠꯄ ꯅꯠꯇꯅ ꯆꯤꯡꯊꯛ ꯊꯪꯕ ꯃꯥꯏꯀꯩ ꯁꯣꯝꯗ ꯃꯥꯆꯧꯕꯤꯒꯤ ꯊꯧꯗꯣꯛ ꯑꯗꯨꯗꯒꯤ ꯍꯧꯔꯒ ꯀꯅꯥꯒꯨꯝꯕ ꯑꯃꯠꯇ ꯆꯠꯅꯈꯤꯗ꯭ꯔꯦ꯫ ꯆꯤꯡ ꯑꯁꯤ ꯊꯥꯏꯅꯉꯩ ꯃꯇꯝꯗꯒꯤ ꯍꯧꯔꯒ ꯃꯤ ꯑꯗꯨꯝ ꯂꯧꯔꯒ ꯂꯥꯛꯏ ꯍꯥꯏ꯫ ꯆꯤꯡ ꯑꯁꯤ ꯂꯥꯏꯐꯝ ꯇꯤꯟꯐꯝꯁꯨ ꯌꯥꯝꯅ ꯀꯜꯂꯤ꯫ ꯇꯧꯕꯇꯕꯨ ꯋꯥꯔꯤ ꯑꯁꯤꯗ ꯍꯥꯞꯆꯔꯤꯕ ꯆꯤꯡ ꯑꯁꯤꯗꯤ ꯃꯌꯥꯝꯒꯤ ꯃꯐꯝꯗ ꯑꯩ ꯍꯥꯏꯗꯣꯛꯆꯗ꯭ꯔꯦ꯫ ꯃꯁꯤ ꯏꯃꯨꯡ ꯃꯅꯨꯡꯒꯤ ꯃꯤꯑꯣꯏꯁꯤꯡꯅ ꯆꯤꯡ ꯑꯁꯤꯒꯤ ꯃꯔꯝꯗ ꯈꯔ ꯍꯥꯏꯖꯔꯕꯁꯨ, ꯂꯝ ꯑꯁꯤꯒꯤ ꯖꯒꯥ ꯑꯁꯤꯗꯤ ꯍꯥꯏꯗꯣꯛꯀꯅꯨ ꯍꯥꯏꯗꯅ ꯕꯕꯥꯒ ꯏꯃꯥꯒꯅ ꯍꯥꯏꯕꯤꯔꯛꯏ꯫ ꯃꯁꯤꯒꯤꯗꯃꯛꯇ ꯃꯌꯥꯝꯅ ꯄꯨꯛꯆꯦꯜ ꯆꯥꯎꯅ ꯉꯥꯛꯄꯤꯌꯨ ꯍꯥꯏꯗꯅ ꯍꯥꯏꯖꯔꯤ꯫ ꯋꯥꯔꯤ ꯑꯁꯤ ꯃꯇꯥꯡ ꯑꯁꯤꯗ ꯂꯣꯏꯁꯤꯟꯖꯔꯦ꯫ ꯋꯥꯔꯤ ꯑꯁꯤ ꯀꯔꯤꯒꯨꯝꯕꯗ ꯅꯨꯡꯉꯥꯏꯕꯤꯔꯕꯗꯤ ꯂꯥꯏꯛ ꯑꯃꯗꯤ ꯁꯕꯁꯀ꯭ꯔꯥꯏꯕ, ꯁꯤꯌꯔ ꯇꯧꯕꯤꯔꯝꯃꯨ ꯍꯥꯏꯗꯨꯅ ꯍꯥꯏꯖꯔꯤ꯫ ꯑꯗꯨꯒ ꯑꯃꯅ, ꯑꯗꯣꯝ ꯑꯗꯣꯝꯒꯤ ꯏꯁꯥꯗ ꯊꯣꯛꯄ ꯑꯁꯦꯡꯕ ꯋꯥꯔꯤꯁꯤꯡ ꯂꯩꯕꯤꯔꯒꯗꯤ ꯑꯩꯈꯣꯏꯅ ꯄꯤꯊꯣꯛꯆꯔꯤꯕ ꯋꯥꯆꯦꯞ ꯅꯝꯕꯔ ꯑꯁꯤꯗ ꯊꯥꯕꯤꯔꯛꯅꯕ ꯅꯤꯡꯁꯤꯡꯖꯔꯤ꯫ ꯉꯁꯤꯒꯤ ꯑꯣꯏꯅꯗꯤ ꯃꯇꯥꯡ ꯑꯁꯤꯗ ꯂꯣꯏꯁꯤꯟꯖꯔꯒꯦ꯫ ꯃꯊꯪꯒꯤ ꯋꯥꯔꯤꯗ ꯊꯦꯡꯅꯔꯁꯤ꯫ ꯏꯃꯥ ꯂꯩꯕꯥꯛꯅ ꯌꯥꯏꯐꯔꯦ꯫